ꯀꯠꯆꯕꯒ ꯂꯣꯏꯅꯅ ꯈꯨꯔꯨꯝꯖꯔꯤ꯫ ꯉꯁꯤ ꯃꯌꯥꯝꯒꯤꯗꯃꯛꯇ ꯄꯨꯖꯔꯛꯂꯤꯕ ꯋꯥꯔꯤ ꯑꯁꯤꯒꯤ ꯃꯃꯤꯡꯅ ꯅꯣꯡꯗꯝꯕꯒꯤ ꯃꯤꯆꯩ ꯐꯪꯂꯕꯤ ꯂꯥꯏꯖꯤꯡꯂꯦꯝꯕꯤ꯫ ꯋꯥꯔꯤ ꯑꯁꯤꯕꯨ ꯊꯥꯕꯤꯔꯛꯄꯅ ꯃꯥꯏꯄꯥꯛꯄꯤ ꯆꯅꯨ꯫ ꯃꯃꯥꯡꯉꯩ ꯉꯜꯂꯤꯉꯩ ꯃꯇꯝ, ꯂꯥꯏꯒ ꯃꯤꯒ ꯇꯣꯠꯅ ꯇꯤꯟꯅꯅ ꯂꯩꯃꯤꯟꯅꯔꯤꯉꯩ ꯃꯇꯝꯅꯤ꯫ ꯃꯇꯝ ꯑꯁꯤꯗ ꯂꯥꯏꯁꯤꯡꯅ ꯇꯥꯏꯕꯪ ꯃꯤꯑꯣꯏꯕꯁꯤꯡꯒ ꯃꯔꯨꯞ ꯃꯄꯥꯡ ꯑꯣꯏꯅ ꯂꯣꯏꯅꯔꯝꯃꯤ꯫ ꯃꯇꯝꯁꯤꯗ ꯂꯥꯏ ꯐꯠꯇꯕꯁꯤꯡꯁꯨ ꯇꯥꯏꯕꯪ ꯃꯤꯑꯣꯏꯕꯒ ꯇꯥꯏꯕꯪ ꯃꯤꯑꯣꯏꯕꯕꯨ ꯉꯥꯛꯄꯤ ꯁꯦꯟꯕꯤꯔꯤꯕ ꯂꯩꯌꯥꯝꯁꯤꯡꯒ ꯄꯨꯟꯅ ꯂꯩꯃꯤꯟꯅꯔꯝꯃꯤ꯫ ꯑꯗꯨꯕꯨ ꯂꯥꯏ ꯐꯠꯇꯕꯒꯤ ꯂꯨꯆꯤꯡꯕ ꯑꯗꯨꯅ ꯄꯨꯝꯅꯃꯛꯀꯤ ꯃꯄꯨ ꯑꯣꯏꯅꯤꯡꯂꯛꯄꯗꯒꯤ ꯍꯨꯔꯥꯟ ꯂꯣꯅꯥꯗ ꯂꯥꯟ ꯍꯧꯔꯛꯂꯝꯃꯤ꯫ ꯂꯥꯏꯕꯛ ꯊꯤꯕꯗꯒꯤ ꯂꯥꯟꯗꯨ ꯇꯥꯏꯕꯪ ꯃꯤꯑꯣꯏꯕꯒ ꯃꯈꯣꯏꯕꯨ ꯉꯥꯛꯄꯤ ꯁꯦꯟꯕꯤꯔꯤꯕ ꯈꯣꯌꯨꯝ ꯂꯩꯌꯥꯝꯁꯤꯡꯒꯅ ꯂꯥꯟꯗꯨ ꯉꯝꯈꯤꯔꯝꯃꯤ꯫ ꯃꯔꯝ ꯑꯁꯤꯗꯒꯤ ꯂꯥꯏ ꯐꯠꯇꯕꯁꯤꯡꯗꯨ ꯇꯣꯉꯥꯟꯕ ꯇꯥꯏꯕꯪ ꯃꯤꯑꯣꯏꯕꯅ ꯈꯪꯕ ꯉꯝꯗꯕ ꯃꯩꯒꯤ ꯆꯤꯡ ꯃꯄꯩꯅ ꯄꯨꯟꯁꯤꯜꯂꯒ ꯂꯩꯕ ꯃꯩꯆꯥꯎꯔꯦꯟ ꯆꯤꯡꯗ ꯈꯥꯏꯗꯣꯛꯅ ꯂꯩꯍꯜꯂꯝꯃꯤ꯫ ꯃꯇꯧ ꯑꯁꯨꯝ ꯇꯧꯅ ꯃꯇꯝ ꯈꯔ ꯍꯧꯈ꯭ꯔꯦ꯫ ꯂꯥꯏ ꯐꯠꯇꯕ ꯃꯌꯥꯝꯅ ꯃꯩꯆꯥꯎꯔꯦꯟ ꯆꯤꯡꯗ ꯂꯩꯔꯛꯂꯤꯕꯁꯤ ꯆꯍꯤ ꯀꯨꯝꯑꯣꯟ 100ꯃꯨꯛ ꯐꯥꯔꯛꯂꯦ꯫ ꯃꯇꯝꯁꯤꯗ ꯂꯥꯏ ꯐꯠꯇꯕ ꯃꯌꯥꯝꯒꯤ ꯂꯨꯆꯤꯡꯕ ꯑꯗꯨꯒꯤ ꯃꯃꯩ ꯃꯥꯄꯜ ꯂꯣꯡꯕ ꯑꯉꯧꯕ ꯂꯝꯍꯨꯏ ꯑꯃ ꯃꯆꯥꯅꯨꯄꯤ ꯑꯣꯏꯅ ꯐꯪꯖꯔꯝꯃꯤ꯫ ꯂꯥꯏ ꯐꯠꯇꯕꯒꯤ ꯂꯨꯆꯤꯡꯕ ꯑꯗꯨ ꯃꯆꯥꯅꯨꯄꯤ ꯑꯗꯨꯕꯨ ꯄꯝꯂꯒ ꯂꯥꯏ ꯐꯠꯇꯕ ꯃꯌꯥꯝꯗꯨꯗ ꯑꯣꯟꯁꯤꯜꯂꯒ ꯑꯁꯨꯝꯅ ꯍꯥꯏꯔꯛꯏ, "ꯃꯇꯝ ꯀꯨꯏꯔꯕꯒꯤ ꯇꯨꯡꯗ ꯑꯩꯈꯣꯏꯒꯤ ꯏꯔꯛꯇ ꯃꯃꯩ ꯃꯥꯄꯜ ꯂꯣꯡꯕ ꯂꯝꯍꯨꯏ ꯑꯃꯨꯛ ꯎꯕ ꯐꯪꯂꯦ꯫ ꯃꯁꯤꯅ ꯑꯩꯈꯣꯏꯒꯤ ꯃꯥꯡꯂꯨꯔꯕ ꯃꯤꯡꯆꯠ ꯑꯃꯨꯛ ꯍꯟꯅ ꯍꯟꯖꯤꯟꯕ ꯉꯝꯂꯒꯅꯤ꯫" ꯂꯥꯏ ꯐꯠꯇꯕ ꯃꯌꯥꯝꯗꯨ ꯃꯈꯣꯏꯒꯤ ꯂꯨꯆꯤꯡꯕꯒꯤ ꯋꯥꯗꯨ ꯇꯥꯕꯗ ꯑꯁꯨꯝꯅ ꯂꯥꯎꯅꯔꯛꯂꯝꯃꯤ, "ꯏꯅꯤꯡꯊꯧ ꯀꯣꯛꯂꯥꯏꯅ ꯌꯥꯏꯐꯔꯦ! ꯏꯅꯤꯡꯊꯧ ꯀꯣꯛꯂꯥꯏꯅ ꯌꯥꯏꯐꯔꯦ!" ꯅꯥꯀꯜ ꯑꯃꯔꯣꯝꯗꯅ ꯃꯇꯝ ꯑꯁꯤꯗ ꯇꯥꯏꯕꯪ ꯃꯤꯑꯣꯏꯕꯅ ꯂꯩꯔꯤꯕ ꯃꯤꯔꯝꯂꯦꯟꯗ ꯇꯥꯏꯕꯪ ꯃꯤꯑꯣꯏꯕꯒꯤ ꯅꯤꯡꯊꯧ ꯄꯨꯊꯤꯕꯒꯤ ꯃꯄꯥꯔꯤ ꯑꯃꯁꯨ ꯐꯪꯖꯔꯝꯃꯤ꯫ ꯃꯇꯝꯅ ꯑꯁꯨꯝ ꯍꯧꯈꯤꯕꯅ ꯅꯤꯡꯊꯧ ꯄꯨꯊꯤꯕꯒꯤ ꯃꯄꯥꯔꯤ ꯇꯣꯂꯣꯡꯈꯣꯝꯕꯗꯨ ꯆꯥꯎꯕ ꯁꯥꯔꯤ ꯐꯥꯔꯛꯇꯨꯅ ꯁꯃꯥ ꯂꯩꯃꯥꯟꯅꯕꯒ ꯁꯃꯥ ꯃꯥꯌꯣꯛ ꯌꯥꯕ ꯉꯝꯂꯛꯄ ꯃꯇꯥꯡ ꯑꯣꯏꯔꯛꯂꯦ꯫ ꯅꯣꯡꯃꯒꯤ ꯅꯨꯃꯤꯠꯇ ꯃꯆꯥ ꯏꯕꯨꯡꯉꯣ ꯇꯣꯂꯣꯡꯈꯣꯝꯕ ꯇꯦꯛꯄꯤꯆꯥ ꯈꯨꯂꯦꯟꯒꯤ ꯃꯅꯤꯡꯗ ꯂꯩꯕ ꯎꯃꯪꯗꯨꯗ ꯃꯍꯥꯛꯀꯤ ꯆꯥꯟꯅꯖꯕ ꯃꯔꯨꯞ ꯂꯣꯏꯈꯥꯕꯒ ꯂꯣꯏꯅꯅ ꯁꯥ ꯇꯥꯟꯕ ꯆꯠꯂꯝꯃꯤ꯫ ꯃꯈꯣꯏ ꯑꯅꯤꯅ ꯑꯁꯨꯝ ꯂꯥꯛꯄꯗ ꯅꯨꯃꯤꯠ ꯑꯗꯨꯃꯗꯤ ꯎꯃꯪ ꯑꯗꯨꯗ ꯁꯥ ꯑꯃꯠꯇ ꯊꯦꯡꯅꯔꯝꯗꯦ꯫ ꯑꯣꯏꯔꯤꯕ ꯃꯇꯧ ꯑꯗꯨꯗ ꯈꯥꯕꯅ ꯇꯣꯂꯣꯡꯈꯣꯝꯕꯗ ꯑꯣꯟꯁꯤꯜꯂꯒ ꯑꯁꯨꯝꯅ ꯍꯥꯏꯔꯛꯏ, "ꯀꯔꯤꯅꯣ ꯉꯁꯤꯁꯤꯕꯨ ꯎꯃꯪꯁꯤꯗ ꯁꯥ ꯇꯥꯟꯕ ꯂꯥꯛꯂꯒ ꯁꯥ ꯑꯃꯠꯇꯕꯨ ꯎꯗꯦ ꯇꯧꯔꯤꯁꯦ?" ꯇꯣꯂꯣꯡꯈꯣꯝꯕꯁꯨ ꯅꯨꯡꯉꯥꯏꯇꯅ ꯑꯁꯨꯝꯅ ꯈꯨꯝꯂꯛꯏ, "ꯍꯣꯏꯅꯦ ꯏꯇꯥꯎ, ꯑꯩꯈꯣꯏ ꯑꯅꯤꯅ ꯌꯦꯟꯗꯥ ꯑꯉꯟꯕꯗꯒꯤ ꯁꯥ ꯇꯥꯟꯕꯅꯤ ꯍꯥꯏꯅ ꯂꯥꯛꯂꯤꯁꯦ, ꯁꯥ ꯑꯃꯠꯇꯕꯨ ꯎꯗꯦ ꯇꯧꯔꯤꯁꯦ꯫" ꯑꯁꯨꯝꯅ ꯃꯈꯣꯏ ꯑꯅꯤꯅ ꯋꯥꯔꯤ ꯁꯥꯔꯤꯉꯩ ꯇꯥꯂꯛꯇꯨꯗ ꯀꯔꯣꯝꯗꯒꯤꯅꯣ ꯈꯪꯗꯦ, ꯃꯈꯣꯏ ꯑꯅꯤꯒꯤ ꯃꯤꯠꯃꯥꯡꯗ ꯂꯥꯞꯇꯛꯅ ꯂꯝꯍꯨꯏ ꯑꯉꯧꯕ ꯑꯃ ꯆꯦꯟꯈꯤꯕꯗꯨ ꯎꯔꯝꯃꯤ꯫ ꯃꯗꯨ ꯎꯕꯗ ꯇꯣꯂꯣꯡꯈꯣꯝꯕꯅ ꯈꯥꯕꯗ ꯑꯣꯟꯁꯤꯜꯂꯒ ꯑꯁꯨꯝꯅ ꯍꯥꯏꯔꯛꯏ, "ꯏꯇꯥꯎ, ꯅꯍꯥꯛꯅ ꯃꯈꯥꯔꯣꯝꯗꯒꯤ ꯆꯪꯁꯤꯜꯂꯛꯎ, ꯑꯩꯅ ꯑꯋꯥꯡꯂꯣꯝꯗꯒꯤ ꯆꯪꯁꯤꯜꯂꯛꯂꯒꯦ꯫" ꯈꯥꯕꯁꯨ ꯇꯣꯂꯣꯡꯈꯣꯝꯕꯅ ꯍꯥꯏꯔꯤꯕꯗꯨ ꯌꯥꯔꯗꯨꯅ ꯈꯥꯕ ꯃꯥꯒꯤ ꯁꯒꯣꯜꯗꯨ ꯃꯈꯥꯔꯣꯝꯗ ꯌꯥꯡꯅ ꯊꯧꯈꯤꯔꯝꯃꯤ꯫ ꯇꯣꯂꯣꯡꯈꯣꯝꯕꯁꯨ ꯃꯥꯒꯤ ꯁꯒꯣꯜꯗꯨ ꯑꯋꯥꯡꯂꯣꯝꯗ ꯌꯥꯡꯅ ꯊꯧꯗꯨꯅ ꯆꯠꯈꯤꯔꯝꯃꯤ꯫ ꯇꯣꯂꯣꯡꯈꯣꯝꯕꯅ ꯑꯁꯨꯝ ꯇꯧꯅ ꯂꯥꯛꯄꯅ ꯎꯃꯪ ꯑꯗꯨꯒꯤ ꯃꯌꯥꯏ ꯌꯧꯁꯤꯜꯂꯛꯄꯗ ꯂꯝꯍꯨꯏ ꯑꯉꯧꯕꯗꯨ ꯇꯨꯔꯒ ꯂꯩꯕ ꯎꯖꯥꯎ ꯑꯃꯒꯤ ꯃꯊꯛꯇ ꯀꯨꯜꯂꯒ ꯂꯩꯕꯗꯨ ꯎꯔꯝꯃꯤ꯫ ꯇꯣꯂꯣꯡꯈꯣꯝꯕ ꯄꯟꯊꯗꯅ ꯃꯅꯪꯒꯟꯗ ꯌꯥꯜꯂꯤꯕ ꯂꯤꯔꯨꯡ ꯇꯦꯟꯗꯨ ꯂꯧꯊꯣꯔꯛꯂꯒ ꯇꯦꯟꯖꯩ ꯑꯃ ꯂꯝꯍꯨꯏ ꯑꯉꯧꯕꯗꯨ ꯇꯝꯅ ꯀꯥꯞꯁꯤꯟꯈꯤꯔꯝꯃꯤ꯫ ꯇꯦꯟꯖꯩꯗꯨꯅ ꯂꯝꯍꯨꯏ ꯑꯉꯧꯕꯗꯨꯒꯤ ꯐꯩꯒꯜꯗ ꯄꯥꯜꯂꯝꯃꯤ꯫ ꯂꯝꯍꯨꯏ ꯑꯉꯧꯕꯗꯨꯁꯨ ꯇꯦꯟꯅ ꯄꯥꯟꯕꯗꯨꯗ ꯃꯐꯝ ꯑꯗꯨ ꯊꯥꯗꯣꯛꯇꯨꯅ ꯆꯦꯟꯈꯤꯔꯝꯃꯤ꯫ ꯇꯣꯂꯣꯡꯈꯣꯝꯕ ꯂꯝꯍꯨꯏ ꯑꯗꯨꯅ ꯆꯦꯟꯈꯤꯕꯗꯨ ꯎꯕꯗ ꯃꯊꯟꯇ ꯑꯁꯨꯝꯅ ꯁꯣꯟꯖꯩ, "ꯆꯦꯟꯈ꯭ꯔꯦꯅꯦ ꯃꯁꯤꯒꯤ ꯂꯝꯍꯨꯏ ꯑꯉꯧꯕꯁꯦ꯫ ꯐꯩ, ꯀꯌꯥꯝ ꯂꯥꯞꯅ ꯆꯦꯟꯕ? ꯅꯪꯅ ꯉꯝꯂꯒ ꯆꯦꯟꯖꯧ, ꯑꯩꯁꯨ ꯅꯪꯕꯨ ꯐꯪꯗ꯭ꯔꯤ ꯐꯥꯎꯕ ꯇꯥꯟꯅꯅꯤ꯫" ꯑꯁꯤ ꯍꯥꯏꯗꯨꯅ ꯇꯣꯂꯣꯡꯈꯣꯝꯕ ꯃꯍꯥꯛꯀꯤ ꯁꯒꯣꯜꯗꯨ ꯂꯝꯍꯨꯏ ꯑꯗꯨꯅ ꯆꯦꯟꯈ꯭ꯔꯤꯕ ꯑꯗꯣꯝꯗ ꯊꯧꯈꯤꯔꯝꯃꯤ꯫ ꯇꯣꯂꯣꯡꯈꯣꯝꯕ ꯑꯁꯨꯝ ꯂꯥꯛꯄꯅ ꯂꯝꯍꯨꯏ ꯑꯉꯧꯕ ꯑꯗꯨꯅ ꯆꯦꯟꯈ꯭ꯔꯤꯕ ꯂꯝꯕꯤꯗꯨꯗ ꯍꯧꯕ ꯅꯦꯝꯇꯛ ꯇꯧꯕ ꯅꯥꯄꯤꯁꯤꯡꯗꯨ ꯏꯄꯛꯂꯒ ꯂꯩꯕ ꯊꯦꯡꯅꯔꯝꯃꯤ꯫ ꯇꯣꯂꯣꯡꯈꯣꯝꯕ ꯑꯁꯨꯝ ꯂꯥꯛꯄꯗ ꯅꯤꯡꯊꯤꯖꯔꯕꯤ ꯑꯉꯧꯕ ꯃꯆꯨꯒꯤ ꯐꯤꯖꯣꯜ ꯁꯦꯠꯄꯤ ꯅꯨꯄꯤ ꯑꯃ ꯂꯩꯃꯥꯏꯗ ꯃꯈꯣꯡ ꯌꯦꯠ ꯊꯪꯕꯗ ꯁꯣꯛꯂꯒ ꯆꯩꯅꯥ ꯈꯥꯡꯗꯨꯅ ꯂꯩꯕꯗꯨ ꯊꯦꯡꯅꯔꯝꯃꯤ꯫ ꯅꯨꯄꯤꯗꯨ ꯍꯦꯛ ꯎꯕꯗ ꯇꯣꯂꯣꯡꯈꯣꯝꯕ ꯃꯍꯥꯛ ꯃꯁꯥꯅ ꯃꯁꯥꯁꯤ ꯂꯝꯍꯨꯏ ꯑꯉꯧꯕꯗꯨ ꯇꯥꯟꯅꯔꯛꯄꯅꯤ ꯍꯥꯏꯕ ꯀꯥꯎꯈ꯭ꯔꯦ꯫ ꯑꯗꯨꯒꯤ ꯃꯍꯨꯠ ꯀꯔꯤꯁꯨ ꯊꯣꯏꯅ ꯈꯟꯖꯤꯜꯂꯨꯗꯅ ꯁꯣꯛꯂꯤꯕꯤ ꯅꯨꯄꯤꯗꯨꯒꯤ ꯃꯇꯦꯡ ꯑꯣꯏꯅ ꯄꯥꯡꯕꯤꯒꯦ ꯈꯜꯂꯝꯃꯤ꯫ ꯇꯣꯂꯣꯡꯈꯣꯝꯕ ꯁꯒꯣꯜ ꯁꯥꯕꯟ ꯊꯛꯇꯒꯤ ꯐꯠ ꯂꯥꯎꯅ ꯆꯣꯡꯊꯔꯒ ꯂꯩꯃꯥꯏꯗ ꯂꯩꯔꯤꯕꯤ ꯅꯨꯄꯤꯗꯨꯒꯤ ꯃꯅꯥꯛ ꯇꯝꯅ ꯆꯪꯂꯛꯂꯝꯃꯤ꯫ ꯇꯣꯂꯣꯡꯈꯣꯝꯕ ꯅꯨꯄꯤꯗꯨꯗ ꯌꯦꯡꯂꯒ ꯑꯁꯨꯝꯅ ꯍꯥꯏꯔꯛꯏ, "ꯅꯤꯡꯊꯤꯖꯔꯕꯤ ꯏꯕꯦꯝꯃ, ꯅꯨꯄꯤ ꯅꯇꯣꯝꯇ ꯁꯣꯛꯂꯕ ꯎꯃꯪ ꯑꯁꯤꯗ ꯀꯔꯤ ꯇꯧꯔꯝꯂꯤꯕꯅꯣ?" ꯇꯣꯂꯣꯡ ꯈꯣꯝꯕꯒꯤ ꯋꯥꯗꯨ ꯇꯥꯕꯗ ꯂꯝꯍꯨꯏ ꯑꯉꯧꯕꯅ ꯑꯣꯟꯕ ꯅꯨꯄꯤ ꯑꯗꯨꯅ ꯑꯁꯨꯝꯅ ꯈꯨꯝꯂꯛꯏ, "ꯃꯍꯥꯁꯣꯏ, ꯑꯩꯒꯤ ꯏꯃꯤꯡꯗꯤ ꯂꯥꯏꯖꯤꯡꯂꯩꯃꯤ ꯀꯧꯏ꯫ ꯊꯪꯅꯕ ꯈꯨꯟꯗꯒꯤꯅꯤ꯫ ꯑꯩꯈꯣꯏꯒꯤ ꯈꯨꯟꯗꯣ ꯆꯍꯤ 3 ꯍꯦꯟꯅ ꯅꯣꯡ ꯇꯥꯗꯕꯅ ꯆꯥꯛ ꯇꯥꯡꯂꯦ꯫ ꯆꯥꯕ ꯊꯛꯄ ꯐꯪꯂꯛꯇꯕꯗꯒꯤ ꯑꯇꯣꯞꯄ ꯈꯨꯟꯗ ꯆꯪꯖꯐꯝ ꯊꯤꯒꯦ ꯈꯟꯅ ꯂꯥꯛꯄꯅꯦ꯫ ꯑꯗꯨꯕꯨ ꯂꯝꯕꯤꯗ ꯃꯤꯐꯠꯇ ꯈꯔ ꯊꯦꯡꯅꯕꯗꯒꯤ ꯃꯈꯣꯏꯅ ꯑꯩꯕꯨ ꯇꯥꯟꯅꯔꯛꯄꯗ ꯑꯩ ꯂꯝꯕꯤ ꯈꯪꯗ ꯆꯦꯜꯂꯛꯄꯗ ꯎꯃꯪ ꯑꯁꯤꯗ ꯇꯥꯕꯅꯤ꯫ ꯂꯝꯕꯤꯗ ꯇꯨꯁꯤꯟꯕꯗꯒꯤ ꯈꯣꯡꯁꯤꯁꯨ ꯁꯣꯛꯂꯤ꯫" ꯇꯣꯂꯣꯡ ꯈꯣꯝꯕ ꯅꯨꯄꯤꯗꯨꯒꯤ ꯁꯣꯛꯂꯤꯕ ꯃꯈꯣꯡ ꯑꯗꯨ ꯍꯥꯏꯐꯦꯠ ꯌꯦꯡꯂꯒ ꯑꯁꯨꯝꯅ ꯍꯥꯏꯔꯛꯏ, "ꯅꯪꯒꯤꯁꯦ ꯈꯔ ꯊꯤꯅ ꯁꯣꯛꯄ ꯃꯥꯜꯂꯤ꯫ ꯎꯃꯪꯁꯤꯒꯤ ꯃꯃꯥꯡ ꯄꯥꯡꯕꯗ ꯂꯩꯔꯤꯕ ꯇꯦꯛꯄꯤꯆꯥꯛ ꯈꯨꯂꯦꯟꯗ ꯑꯣꯏꯅ ꯆꯠꯂꯁꯤ꯫" ꯑꯁꯤ ꯍꯥꯏꯅꯔꯤꯉꯩ ꯇꯥꯂꯛꯇ ꯂꯥꯏꯖꯤꯡꯂꯩꯃꯤꯒꯤ ꯃꯄꯥꯕꯨꯡ ꯀꯣꯛꯂꯥꯏꯒꯤ ꯃꯅꯥꯏ ꯑꯣꯏꯕ ꯂꯥꯏ ꯐꯠꯇꯕ ꯈꯔꯅ ꯇꯥꯏꯕꯪ ꯃꯤꯒꯤ ꯁꯛꯂꯣꯟ ꯂꯧꯗꯨꯅ ꯃꯤꯐꯠꯇ ꯁꯥꯗꯨꯅ ꯂꯥꯏꯖꯤꯡꯂꯦꯝꯕꯤꯕꯨ ꯇꯥꯟꯅꯔꯛꯄ ꯁꯥꯔꯝꯃꯤ꯫ ꯑꯇꯣꯞꯄ ꯃꯤꯒꯤ ꯃꯤꯈꯣꯜ ꯇꯥꯕꯗ ꯊꯨꯅ ꯇꯣꯂꯣꯡ ꯈꯣꯝꯕꯅ ꯂꯥꯏꯖꯤꯡꯂꯦꯝꯕꯤꯕꯨ ꯁꯒꯣꯜ ꯁꯥꯕꯟ ꯊꯛꯇ ꯊꯥꯡꯒꯠꯂꯒ ꯊꯨꯅ ꯁꯒꯣꯜꯗꯨ ꯊꯧꯗꯨꯅ ꯇꯦꯛꯄꯤꯆꯥꯛ ꯈꯨꯂꯦꯟ ꯇꯝꯅ ꯊꯧꯗꯨꯅ ꯆꯠꯈꯤꯔꯝꯃꯤ꯫ ꯇꯣꯂꯣꯡ ꯈꯣꯝꯕꯒꯤ ꯃꯇꯧ ꯎꯔꯒ ꯂꯥꯏ ꯐꯠꯇꯕꯁꯤꯡꯗꯨ ꯍꯧꯅ ꯍꯧꯅ ꯅꯣꯛꯂꯝꯃꯤ꯫ ꯇꯣꯂꯣꯡ ꯈꯣꯝꯕꯅ ꯃꯈꯣꯏꯒꯤ ꯃꯤꯠꯌꯦꯡ ꯋꯥꯡꯃ ꯂꯥꯟꯈ꯭ꯔꯕꯗ ꯃꯈꯣꯏ ꯃꯈꯣꯏꯒꯤ ꯑꯁꯦꯡꯕ ꯁꯛꯇꯝꯗ ꯍꯟꯖꯤꯟꯅꯔꯝꯃꯤ꯫ ꯂꯥꯏ ꯐꯠꯇꯕ ꯑꯃꯅ ꯑꯁꯨꯝꯅ ꯍꯥꯏꯔꯛꯏ, "ꯑꯩꯈꯣꯏꯒꯤ ꯏꯅꯤꯡꯊꯧ ꯀꯣꯛꯂꯥꯏꯅ ꯍꯥꯏꯈꯤꯕ ꯋꯥꯗꯨ ꯑꯆꯨꯝꯕꯅꯤ꯫ ꯇꯥꯏꯕꯪ ꯃꯤꯁꯤꯗꯤ ꯄꯪꯕꯖꯥꯠꯅꯤ꯫ ꯑꯁꯨꯛ ꯂꯥꯏꯅ ꯃꯈꯣꯏꯒꯤ ꯅꯤꯡꯊꯧ ꯃꯆꯥꯁꯤ ꯄꯪꯊꯍꯟꯕ ꯌꯥꯅꯤ ꯍꯥꯏꯗꯤ ꯑꯩꯗꯤ ꯈꯟꯕꯨ ꯈꯜꯂꯨꯗꯦ꯫" ꯂꯥꯏ ꯐꯠꯇꯕ ꯑꯃꯅ ꯑꯃꯨꯛ ꯑꯁꯨꯝꯅ ꯍꯥꯏꯔꯛꯏ, "ꯀꯥꯟꯅꯗꯦ, ꯄꯥꯎꯁꯦ ꯑꯩꯈꯣꯏꯒꯤ ꯏꯅꯤꯡꯊꯧꯗ ꯇꯝꯂꯨꯁꯤ꯫" ꯑꯁꯤ ꯍꯥꯏꯗꯨꯅ ꯃꯈꯣꯏꯁꯤꯡꯗꯨ ꯃꯈꯣꯏꯒꯤ ꯅꯤꯡꯊꯧꯒꯤ ꯃꯅꯥꯛꯇ ꯆꯠꯈꯤꯔꯝꯃꯤ꯫ ꯇꯣꯂꯣꯡ ꯈꯣꯝꯕ ꯁꯒꯣꯜꯗꯨ ꯁꯨꯝ ꯊꯧꯔꯒ ꯂꯥꯛꯄꯅ ꯇꯦꯛꯄꯤꯆꯥꯛ ꯈꯨꯂꯦꯟ ꯌꯧꯔꯛꯂꯦ꯫ ꯇꯣꯂꯣꯡ ꯈꯣꯝꯕꯅ ꯂꯥꯏꯖꯤꯡꯂꯦꯝꯕꯤꯕꯨ ꯈꯨꯟꯒꯤ ꯈꯨꯟꯖꯤꯟꯗ ꯂꯩꯕ ꯌꯨꯝ ꯑꯃꯗ ꯄꯨꯁꯤꯟꯕꯤꯔꯛꯂꯝꯃꯤ꯫ ꯇꯣꯂꯣꯡ ꯈꯣꯝꯕꯅ ꯌꯨꯝ ꯑꯗꯨꯒꯤ ꯁꯨꯃꯥꯡꯗ ꯂꯦꯞꯂꯒ ꯈꯣꯟ ꯀꯜꯂꯞꯅ, "ꯌꯨꯝꯁꯤꯕꯨ ꯀꯅꯥ ꯀꯅꯥ ꯂꯩꯒꯦ?" ꯇꯣꯂꯣꯡ ꯈꯣꯝꯕꯒꯤ ꯈꯣꯟꯖꯦꯜ ꯇꯥꯕꯗ ꯏꯃꯨꯡꯗꯒꯤ ꯑꯍꯜ ꯑꯣꯏꯔꯕꯤ ꯅꯨꯄꯤ ꯑꯃ ꯃꯈꯨꯠꯇ ꯆꯩꯁꯨ ꯑꯃ ꯄꯥꯏꯔꯒ ꯇꯞꯅ ꯊꯣꯔꯛꯂꯒ ꯑꯁꯨꯝꯅ ꯍꯥꯏꯔꯛꯏ, "ꯏꯕꯨꯡꯉꯣ, ꯀꯅꯥ ꯍꯪꯕꯅꯣ?" ꯇꯣꯂꯣꯡ ꯈꯣꯝꯕ ꯑꯍꯜ ꯅꯨꯄꯤꯗꯨꯗ ꯑꯣꯟꯁꯤꯜꯂꯒ ꯑꯁꯨꯝꯅ ꯈꯨꯝꯂꯛꯏ, "ꯑꯕꯣꯛ, ꯈꯨꯟꯁꯤꯒꯤ ꯑꯁꯣꯛ ꯑꯄꯟ ꯇꯧꯕꯒꯤ ꯂꯥꯌꯦꯡꯕ ꯃꯥꯏꯕꯗꯨꯒꯤ ꯌꯨꯝꯗꯨ ꯑꯃꯨꯛꯇ ꯇꯥꯛꯄꯤꯌꯨꯕ꯫" ꯍꯅꯨꯕꯤ ꯑꯗꯨꯅ ꯇꯍꯥ ꯇꯍꯥ ꯑꯃꯨꯛ ꯍꯪꯂꯛꯂꯝꯃꯤ, "ꯍꯥꯏ, ꯀꯅꯥ ꯀꯩꯗꯧꯕꯩꯅꯣꯅꯦ?" ꯇꯣꯂꯣꯡꯈꯣꯝꯕ ꯍꯅꯨꯕꯤ ꯑꯗꯨꯒꯤ ꯋꯥꯗꯨ ꯇꯥꯔꯒ ꯑꯁꯨꯝꯅ ꯈꯨꯝꯂꯛꯏ, "ꯑꯕꯣꯛ, ꯑꯩꯒ ꯂꯥꯛꯃꯤꯟꯅꯔꯤꯕ ꯏꯆꯜꯁꯤꯒꯤ ꯃꯈꯣꯡꯁꯦ ꯈꯔ ꯊꯤꯅ ꯁꯣꯛꯂꯦ, ꯑꯗꯨꯒꯤꯅꯤ꯫" ꯍꯅꯨꯕꯤ ꯑꯗꯨꯅ ꯑꯁꯨꯝꯅ ꯈꯨꯝꯂꯛꯏ, "ꯏꯁꯦ, ꯑꯗꯨꯒꯤ ꯑꯣꯏꯔꯦ꯫ ꯑꯗꯨꯒꯤꯗꯤ ꯑꯃꯥꯏꯕꯒꯤꯗꯤ ꯆꯠꯇ꯭ꯔꯕꯁꯨ ꯌꯥꯅꯤꯗ, ꯅꯕꯣꯛꯅ ꯑꯗꯨꯝ ꯍꯤꯗꯥꯛ ꯇꯧꯒꯦ꯫" ꯇꯣꯂꯣꯡꯈꯣꯝꯕ ꯍꯅꯨꯕꯤ ꯑꯗꯨꯒꯤ ꯋꯥꯗꯨ ꯇꯥꯕꯗ ꯉꯛꯆꯥꯟꯅꯅ ꯑꯁꯨꯝꯅ ꯍꯥꯏꯔꯛꯏ, "ꯑꯗꯨꯕꯨ ꯌꯥꯒꯗ꯭ꯔꯥ ꯅꯕꯣꯛ?" ꯍꯅꯨꯕꯤ ꯑꯗꯨꯅ ꯇꯣꯂꯣꯡꯈꯣꯝꯕꯒꯤ ꯋꯥꯗꯨ ꯇꯥꯔꯒ ꯅꯣꯛꯂꯒ ꯑꯁꯨꯝꯅ ꯈꯨꯝꯂꯛꯏ, "ꯏꯕꯨꯡꯉꯣ, ꯅꯈꯣꯏꯒꯤ ꯅꯄꯨꯗꯣ ꯍꯤꯡꯂꯤꯉꯩ ꯃꯇꯝꯗ ꯑꯁꯣꯛ ꯑꯄꯟꯒꯤ ꯃꯥꯏꯕ ꯑꯣꯏꯔꯝꯃꯤ꯫ ꯑꯗꯨꯅ ꯅꯕꯣꯛꯁꯨ ꯃꯗꯨꯒꯤ ꯃꯔꯝꯗꯗꯤ ꯀꯨꯞꯅ ꯈꯪꯂꯦ꯫ ꯂꯥꯛꯑꯣ, ꯂꯥꯛꯑꯣ, ꯆꯪꯉꯣ꯫" ꯑꯁꯨꯝ ꯇꯧꯅ ꯍꯅꯨꯕꯤ ꯑꯗꯨꯒꯤ ꯃꯥꯡꯒꯣꯜꯗ ꯀꯥꯈꯠꯂꯒ ꯊꯥꯔꯤꯕ ꯐꯛꯇꯨꯗ ꯂꯥꯏꯖꯤꯡꯂꯦꯝꯕꯤꯕꯨ ꯐꯝꯍꯜꯂꯝꯃꯤ꯫ ꯍꯅꯨꯕꯤ ꯑꯗꯨꯅ ꯏꯃꯨꯡꯗꯒꯤ ꯏꯁꯤꯡ ꯆꯐꯨ ꯑꯃꯒ ꯄꯦꯂꯥ ꯑꯃꯒ ꯐꯗꯤꯒ ꯄꯨꯊꯣꯔꯛꯂꯒ ꯑꯁꯨꯝꯅ ꯍꯥꯏꯔꯛꯏ, "ꯍꯤꯗꯥꯛ ꯇꯧꯗ꯭ꯔꯤꯉꯩꯗ ꯏꯕꯦꯝꯃꯒꯤ ꯑꯁꯣꯛꯄꯗꯣ ꯑꯁꯤꯅ ꯁꯦꯡꯅ ꯆꯥꯝꯃꯨꯁꯦ꯫" ꯑꯁꯤ ꯍꯥꯏꯔꯝꯂꯒ ꯑꯃꯨꯛ ꯏꯃꯨꯡꯗ ꯆꯪꯈꯤ꯫ ꯇꯣꯂꯣꯡꯈꯣꯝꯕꯅ ꯂꯥꯏꯖꯤꯡꯂꯦꯝꯕꯤꯒꯤ ꯑꯁꯣꯛꯄꯗꯨ ꯆꯥꯝꯊꯣꯛꯄꯤꯒꯦ ꯇꯧꯏ꯫ ꯑꯗꯨꯕꯨ ꯂꯥꯏꯖꯤꯡꯂꯦꯝꯕꯤꯅ ꯃꯥ ꯑꯗꯨꯝ ꯆꯥꯝꯖꯔꯒꯦ ꯍꯥꯏꯅ ꯆꯥꯝꯂꯝꯃꯤ꯫ ꯍꯅꯨꯕꯤ ꯑꯗꯨꯁꯨ ꯏꯃꯨꯡꯗꯒꯤ ꯑꯄꯤꯛꯄ ꯀꯣꯟ ꯑꯃꯗ ꯃꯅꯥ ꯃꯁꯤꯡꯅ ꯁꯦꯝꯕ ꯍꯤꯗꯥꯛ ꯑꯃ ꯄꯨꯗꯨꯅ ꯂꯥꯛꯂꯝꯃꯤ꯫ ꯍꯅꯨꯕꯤ ꯑꯗꯨꯅ ꯂꯥꯏꯖꯤꯡꯂꯦꯝꯕꯤꯒꯤ ꯑꯁꯣꯛꯄꯗꯨ ꯍꯤꯗꯥꯛ ꯍꯥꯞꯄꯤꯔꯒ ꯂꯁꯤꯡ ꯐꯤ ꯑꯃꯣꯟꯕ ꯑꯃꯅ ꯅꯤꯡꯊꯤꯅ ꯌꯦꯠꯁꯤꯟꯕꯤꯔꯝꯃꯤ꯫ ꯂꯣꯏꯔꯒ ꯍꯅꯨꯕꯤ ꯑꯗꯨꯅ ꯂꯥꯏꯖꯤꯡꯂꯦꯝꯕꯤꯗ ꯑꯣꯟꯁꯤꯜꯂꯒ ꯑꯁꯨꯝꯅ ꯍꯥꯏꯔꯛꯏ, "ꯏꯕꯦꯝꯃ, ꯅꯪꯕꯨ ꯀꯔꯤ ꯇꯧꯕꯗ ꯅꯈꯣꯡꯁꯤꯕꯨ ꯑꯁꯨꯛ ꯊꯤꯅ ꯁꯣꯛꯂꯤꯕꯅꯣ?" ꯂꯥꯏꯖꯤꯡꯂꯦꯝꯕꯤ ꯍꯅꯨꯕꯤ ꯑꯗꯨꯗꯁꯨ ꯃꯃꯥꯡꯗ ꯃꯍꯥꯛꯅ ꯇꯣꯂꯣꯡꯈꯣꯝꯕꯗ ꯈꯨꯝꯈꯤꯕ ꯄꯥꯎꯈꯨꯝꯗꯨꯒ ꯆꯞ ꯃꯥꯟꯅꯅ ꯈꯨꯝꯂꯝꯃꯤ꯫ ꯍꯅꯨꯕꯤꯗꯨ ꯂꯥꯏꯖꯤꯡꯂꯦꯝꯕꯤꯒꯤ ꯋꯥꯔꯤꯗꯨ ꯇꯥꯕꯗ ꯅꯨꯡꯉꯥꯏꯇꯅ ꯑꯁꯨꯝꯅ ꯈꯨꯝꯂꯛꯏ, "ꯏꯁꯨꯒꯤꯗꯤ ꯌꯨꯝꯗ ꯀꯅꯥ ꯀꯅꯥ ꯂꯩꯍꯧꯔꯤ?" ꯂꯥꯏꯖꯤꯡꯂꯦꯝꯕꯤ ꯍꯅꯨꯕꯤ ꯑꯗꯨꯒꯤ ꯋꯥꯗꯨ ꯇꯥꯕꯗ ꯀꯞꯁꯤꯟꯅꯗꯨꯅ ꯑꯁꯨꯝꯅ ꯈꯨꯝꯂꯛꯏ, "ꯑꯕꯣꯛ, ꯑꯩꯒꯤꯅ ꯍꯥꯏꯕꯗ ꯏꯃꯥ ꯑꯁꯣꯟꯕꯤ ꯑꯃꯈꯛ ꯂꯩꯔꯝꯕꯗꯨꯁꯨ ꯆꯥꯗ ꯊꯛꯇꯕꯅ ꯍꯦꯟꯃꯟꯗꯨꯅ ꯂꯩꯈꯤꯗ꯭ꯔꯦ꯫ ꯍꯧꯖꯤꯛꯇꯤ ꯑꯩꯒꯤꯅ ꯍꯥꯏꯕꯗ ꯀꯅꯥꯁꯨ ꯂꯩꯇ꯭ꯔꯦ꯫" ꯂꯥꯏꯖꯤꯡꯂꯦꯝꯕꯤꯅ ꯀꯞꯄꯗꯨ ꯎꯔꯒ ꯍꯅꯨꯕꯤꯗꯨ ꯂꯥꯏꯖꯤꯡꯂꯦꯝꯕꯤꯕꯨ ꯊꯦꯝꯖꯤꯟꯕꯤꯕ ꯑꯣꯏꯅ ꯑꯁꯨꯝꯅ ꯍꯥꯏꯔꯛꯏ, "ꯍꯥꯏ, ꯑꯉꯥꯎꯕꯤ, ꯀꯔꯤꯒꯤ ꯀꯞꯂꯤꯕꯅꯣ? ꯉꯁꯤꯗꯒꯤꯗꯤ ꯅꯪꯒꯤꯗꯃꯛ ꯅꯕꯣꯛ ꯑꯃ ꯏꯆꯥꯎ ꯆꯥꯎꯅ ꯂꯩꯔꯤꯕꯁꯤꯗꯤ꯫ ꯌꯦꯡꯉꯣꯏ, ꯑꯕꯣꯛꯁꯨ ꯑꯩꯒꯤꯅꯤ ꯍꯥꯏꯕꯗ ꯀꯅꯥꯁꯨ ꯂꯩꯇ꯭ꯔꯦ꯫ ꯑꯗꯨꯅ ꯉꯁꯤꯗꯒꯤ ꯑꯕꯣꯛꯀ ꯂꯩꯔꯁꯤ꯫" ꯑꯁꯤ ꯍꯥꯏꯗꯨꯅ ꯍꯅꯨꯕꯤ ꯑꯗꯨꯅ ꯂꯥꯏꯖꯤꯡꯂꯦꯝꯕꯤꯕꯨ ꯃꯊꯥꯗ ꯀꯣꯟꯁꯤꯟꯕꯤꯔꯝꯃꯤ꯫ ꯇꯣꯂꯣꯡꯈꯣꯝꯕꯁꯨ ꯂꯥꯏꯖꯂꯦꯝꯕꯤꯗ ꯍꯅꯨꯕꯤ ꯑꯁꯤꯒꯤꯗ ꯂꯩꯔꯣ, ꯃꯥ ꯇꯣꯏꯅ ꯃꯐꯝ ꯑꯁꯤꯗ ꯂꯥꯛꯀꯅꯤ ꯍꯥꯏꯔꯝꯂꯒ ꯃꯐꯝ ꯑꯗꯨ ꯊꯥꯗꯣꯛꯇꯨꯅ ꯆꯠꯈꯤꯔꯝꯃꯤ꯫ ꯂꯥꯏꯖꯤꯡꯂꯦꯝꯕꯤ ꯇꯣꯂꯣꯡꯈꯣꯝꯕꯅ ꯃꯐꯝ ꯑꯗꯨ ꯊꯥꯗꯣꯛꯇꯨꯅ ꯆꯠꯈ꯭ꯔꯕꯗ ꯃꯕꯨꯛꯅꯤꯡꯗ ꯑꯈꯥꯕ ꯃꯤꯅꯣꯛ ꯑꯃ ꯅꯣꯛꯂꯛꯏ꯫ ꯅꯥꯀꯟ ꯑꯃꯔꯣꯝꯗ ꯇꯣꯂꯣꯡꯈꯣꯝꯕꯒꯤ ꯃꯔꯨꯞ ꯈꯥꯕꯗꯤ ꯂꯝꯍꯨꯏ ꯑꯉꯧꯕꯗꯨ ꯐꯪꯗꯕꯗꯒꯤ ꯇꯣꯂꯣꯡꯈꯣꯝꯕꯒ ꯃꯈꯣꯏ ꯑꯅꯤꯒꯤ ꯍꯦꯛ ꯍꯦꯛ ꯊꯦꯡꯅꯐꯝ ꯑꯗꯨꯗ ꯂꯥꯛꯂꯝꯃꯤ꯫ ꯃꯐꯝꯗꯨꯗ ꯃꯍꯥꯛꯅ ꯇꯣꯂꯣꯡꯈꯣꯝꯕꯕꯨ ꯉꯥꯏꯔꯛꯂꯤꯕꯁꯤ ꯐꯅꯗꯤ ꯀꯨꯏꯔꯦ꯫ ꯃꯕꯨꯛꯅꯤꯡꯗꯁꯨ ꯀꯔꯤ ꯇꯧꯔꯕꯅꯣ ꯍꯥꯏꯅ ꯆꯤꯡꯅꯕ ꯐꯥꯎꯔꯝꯃꯤ꯫ ꯈꯥꯕ ꯎꯈꯥ ꯑꯃꯗ ꯐꯝꯗꯨꯅ ꯂꯩꯔꯤꯉꯩ ꯃꯇꯝꯗ ꯇꯣꯂꯣꯡꯈꯣꯝꯕꯗꯨ ꯇꯦꯛꯄꯤꯆꯥ ꯈꯨꯂꯦꯟꯂꯣꯝꯗꯒꯤ ꯁꯒꯣꯜ ꯇꯣꯡꯂꯒ ꯂꯥꯛꯄꯗꯨ ꯈꯥꯕꯅ ꯎꯔꯝꯃꯤ꯫ ꯈꯥꯕꯗꯤ ꯇꯣꯂꯣꯡꯈꯣꯝꯕꯅ ꯇꯦꯛꯄꯤꯆꯥ ꯈꯨꯂꯦꯟꯂꯣꯝꯗꯒꯤ ꯂꯥꯛꯄꯗꯨ ꯎꯕꯗ ꯉꯛꯄꯅ ꯈꯝ ꯊꯦꯡꯂꯝꯃꯤ꯫ ꯇꯣꯂꯣꯡꯈꯣꯝꯕꯅ ꯃꯥꯅ ꯍꯦꯛ ꯌꯧꯔꯛꯄꯗ ꯈꯥꯕꯅ ꯉꯛꯅ ꯑꯁꯨꯝꯅ ꯍꯪꯂꯛꯂꯝꯃꯤ, "ꯀꯔꯤꯅꯣ ꯏꯇꯥꯎ, ꯅꯍꯥꯛꯄꯨ ꯉꯁꯥꯏꯗꯤ ꯂꯝꯍꯨꯏ ꯑꯉꯧꯕꯗꯨ ꯇꯥꯟꯅꯈꯤꯗꯥꯏꯅꯦ? ꯑꯗꯨꯒ ꯀꯔꯤꯅꯣ ꯇꯧꯔꯛꯏꯁꯤꯅ? ꯇꯦꯛꯄꯤꯆꯥ ꯈꯨꯂꯦꯟꯂꯣꯝꯗꯒꯤ ꯑꯣꯏꯅ ꯂꯥꯛꯏꯁꯤꯅ?" ꯇꯣꯂꯣꯡꯈꯣꯝꯕ ꯅꯣꯛꯂꯗꯨꯅ ꯉꯁꯥꯏ ꯊꯣꯛꯈꯤꯕ ꯄꯨꯝꯕ ꯑꯃꯠꯇ ꯆꯤꯠꯊꯗꯅ ꯈꯥꯕꯒꯤ ꯃꯐꯝꯗ ꯇꯝꯂꯝꯃꯤ꯫ ꯈꯥꯕꯁꯨ ꯀꯔꯤꯁꯨ ꯊꯣꯏꯅ ꯈꯟꯖꯤꯜꯂꯨꯗꯅ ꯅꯣꯛꯂꯗꯨꯅ ꯈꯨꯝꯂꯛꯏ, "ꯑꯁ, ꯑꯩꯗꯤ ꯀꯔꯤ ꯀꯔꯤ ꯇꯧꯔꯕꯅꯣ ꯈꯜꯂꯨꯔꯦ꯫ ꯐꯔꯦ, ꯉꯁꯤꯒꯤ ꯅꯨꯃꯤꯠꯁꯦ ꯅꯣꯡꯗꯝꯕꯅ ꯁꯥ ꯑꯃꯇ ꯐꯥꯔꯅꯨ ꯇꯝꯂ ꯃꯥꯜꯂꯦ꯫ ꯃꯇꯝꯁꯤꯁꯨ ꯊꯦꯡꯖꯤꯜꯂꯛꯂꯦ꯫ ꯀꯥꯟꯅꯗꯦ, ꯌꯨꯝꯗ ꯍꯟꯅꯕ ꯇꯧꯔꯁꯤ꯫" ꯑꯁꯤ ꯍꯥꯏꯗꯨꯅ ꯃꯈꯣꯏ ꯑꯅꯤꯁꯨ ꯃꯌꯨꯝ ꯃꯥꯏꯀꯩ ꯄꯥꯡꯈꯤꯔꯝꯃꯤ꯫ ꯁꯣꯝꯗꯁꯨ ꯀꯣꯛꯂꯥꯏꯒꯤ ꯃꯅꯥꯏꯁꯤꯡꯅ ꯃꯆꯥꯅꯨꯄꯤꯅ ꯇꯥꯏꯕꯪ ꯃꯤꯒꯤ ꯁꯛꯇꯝ ꯂꯧꯗꯨꯅ ꯇꯥꯏꯕꯪ ꯃꯤꯔꯛꯇ ꯂꯩꯈꯤꯕꯗꯨ ꯇꯝꯂꯝꯃꯤ꯫ ꯃꯗꯨ ꯇꯥꯕꯗ ꯀꯣꯛꯂꯥꯏ ꯃꯍꯥꯛꯀꯤ ꯅꯤꯡꯕ ꯊꯨꯡꯂꯅꯤ ꯈꯟꯅ ꯄꯦꯟꯅ ꯅꯣꯛꯆꯔꯝꯃꯤ꯫ ꯑꯁꯨꯝ ꯇꯧꯅ ꯃꯇꯝ ꯈꯔ ꯍꯧꯖꯤꯟꯈ꯭ꯔꯦ꯫ ꯂꯥꯏꯖꯤꯡꯂꯦꯝꯕꯤꯁꯨ ꯍꯅꯨꯕꯤ ꯑꯗꯨꯒꯤ ꯌꯨꯝꯗ ꯇꯥꯏꯕꯪ ꯃꯤ ꯁꯥꯗꯨꯅ ꯇꯥꯏꯕꯪ ꯃꯤ ꯑꯃꯒꯤ ꯁꯥꯖꯠ ꯂꯤꯆꯠ ꯆꯠꯇꯨꯅ ꯂꯩꯔꯝꯃꯤ꯫ ꯑꯗꯨꯕꯨ ꯂꯥꯏꯖꯤꯡꯂꯦꯝꯕꯤꯒꯤ ꯄꯨꯛꯅꯤꯡꯗꯗꯤ ꯑꯁꯨꯝꯅ ꯈꯜꯂꯝꯃꯤ, "ꯃꯗꯨꯒꯤ ꯅꯤꯡꯊꯧ ꯃꯆꯥꯗꯣ ꯂꯥꯛꯀꯅꯤ ꯍꯥꯏꯔꯝꯂꯒ ꯁꯨꯡꯂꯥꯛ ꯂꯥꯛꯇꯦꯅꯦ ꯇꯧꯔꯤꯁꯦ꯫ ꯑꯩꯅ ꯊꯨꯅ ꯄꯥꯡꯊꯣꯛꯄ ꯄꯥꯝꯃꯤꯁꯤꯒ꯫" ꯑꯁꯤ ꯈꯟꯗꯨꯅ ꯂꯥꯏꯖꯤꯡꯂꯦꯝꯕꯤꯗꯨ ꯗꯥꯔꯤꯗ ꯃꯈꯣꯡ ꯌꯥꯟꯊꯔꯒ ꯐꯝꯂꯒ ꯂꯩꯔꯝꯃꯤ꯫ ꯃꯊꯪꯒꯤ ꯅꯨꯃꯤꯠꯇ ꯏꯊꯥ ꯊꯥꯖꯗꯅ ꯇꯣꯂꯣꯡꯈꯣꯝꯕꯗꯨ ꯑꯊꯨꯝ ꯑꯍꯥꯎ ꯐꯤꯖꯦꯠ ꯂꯩꯇꯦꯡ ꯀꯌꯥ ꯄꯨꯔꯒ ꯂꯥꯛꯂꯝꯃꯤ꯫ ꯍꯅꯨꯕꯤ ꯑꯗꯨꯅ ꯇꯣꯂꯣꯡꯈꯣꯝꯕ ꯎꯕꯗ ꯍꯔꯥꯎꯅ ꯀꯧꯁꯤꯟꯕꯤꯔꯛꯏ꯫ ꯇꯣꯂꯣꯡꯈꯣꯝꯕꯁꯨ ꯅꯣꯛꯂꯗꯨꯅ ꯃꯥꯡꯒꯣꯟꯗ ꯊꯥꯔꯤꯕ ꯐꯤꯗꯥꯗꯨꯗ ꯐꯝꯊꯔꯝꯃꯤ꯫ ꯂꯥꯏꯖꯤꯡꯂꯦꯝꯕꯤ ꯇꯣꯂꯣꯡꯈꯣꯝꯕ ꯂꯥꯛꯄ ꯎꯕꯗ ꯏꯀꯥꯏꯅ ꯊꯣꯡꯖꯤꯟꯗ ꯂꯦꯞꯇꯨꯅ ꯂꯩꯔꯝꯃꯤ꯫ ꯂꯥꯏꯖꯤꯡꯂꯦꯝꯕꯤꯅ ꯇꯨꯃꯤꯟꯅ ꯂꯦꯞꯇꯨꯅ ꯂꯩꯕꯗꯨ ꯎꯔꯒ ꯍꯅꯨꯕꯤ ꯑꯗꯨꯅ ꯂꯥꯏꯖꯤꯡꯂꯦꯝꯕꯤꯗ ꯑꯣꯟꯁꯤꯜꯂꯒ ꯑꯁꯨꯝꯅ ꯍꯥꯏꯔꯛꯏ, "ꯂꯦꯝꯕꯤ, ꯇꯨꯃꯤꯟꯅ ꯂꯦꯞꯇꯨꯅ ꯂꯩꯔꯤꯕꯗꯨ ꯀꯔꯤꯒꯤꯅꯣ? ꯅꯕꯨꯡ ꯂꯥꯛꯂꯤꯁꯦ, ꯃꯥꯅ ꯊꯛꯄ ꯌꯥꯕ ꯃꯍꯤ ꯑꯃ ꯁꯦꯝꯂꯛꯎꯅꯦ꯫" ꯂꯥꯏꯖꯤꯡꯂꯦꯝꯕꯤꯁꯨ ꯍꯅꯨꯕꯤ ꯑꯗꯨꯒꯤ ꯋꯥꯗꯨ ꯇꯥꯕꯗ ꯅꯣꯛꯂꯒ ꯑꯁꯨꯝꯅ ꯈꯨꯝꯂꯛꯏ, "ꯍꯣꯏ ꯑꯕꯣꯛ꯫" ꯑꯁꯤ ꯍꯥꯏꯗꯨꯅ ꯏꯃꯨꯡꯗ ꯆꯪꯈꯤꯔꯝꯃꯤ꯫ ꯇꯣꯂꯣꯡꯈꯣꯝꯕꯁꯨ ꯍꯅꯨꯕꯤ ꯑꯗꯨꯒ ꯋꯥꯔꯤ ꯋꯥꯇꯥꯏ ꯇꯧꯗꯨꯅ ꯂꯩꯔꯝꯃꯤ꯫ ꯉꯥꯏꯍꯥꯛꯀꯤ ꯇꯨꯡꯗ ꯂꯥꯏꯖꯤꯡꯂꯦꯝꯕꯤꯅ ꯄꯤꯛꯇꯛ ꯇꯧꯕ ꯇꯦꯡꯀꯣꯠ ꯑꯃꯗ ꯆꯝꯄ꯭ꯔꯥꯗꯒꯤ ꯁꯨꯝꯗꯣꯛꯂꯒ ꯁꯦꯝꯕ ꯍꯩ ꯃꯍꯤ ꯌꯥꯎꯕ ꯄꯥꯏꯗꯨꯅ ꯊꯣꯛꯂꯛꯂꯝꯃꯤ꯫ ꯃꯗꯨ ꯎꯕꯗ ꯍꯅꯨꯕꯤ ꯑꯗꯨꯅ ꯇꯣꯂꯣꯡꯈꯣꯝꯕꯗ ꯑꯣꯟꯁꯤꯜꯂꯒ ꯑꯁꯨꯝꯅ ꯍꯥꯏꯔꯛꯏ, "ꯏꯕꯨꯡꯉꯣ, ꯏꯁꯨ ꯅꯨꯄꯤꯒ ꯋꯥꯔꯤ ꯁꯥꯔꯝꯃꯨ꯫ ꯑꯕꯣꯛꯇꯤ ꯈꯨꯟꯖꯥꯁꯤꯡꯒ ꯈꯟꯅꯒꯗꯕ ꯋꯥꯔꯤ ꯈꯔ ꯂꯩꯔꯦ꯫ ꯐꯝꯍꯧꯈꯣꯀꯣ, ꯑꯕꯣꯛ ꯀꯨꯏꯔꯣꯏ꯫ ꯕꯦꯝꯃ, ꯅꯕꯨꯡꯒ ꯋꯥꯔꯤ ꯁꯥꯔꯝꯃꯨ꯫" ꯑꯁꯤ ꯍꯥꯏꯗꯨꯅ ꯍꯅꯨꯕꯤꯗꯨ ꯃꯥꯒꯤ ꯆꯩꯁꯨꯗꯨ ꯁꯨ ꯁꯨꯗꯨꯅ ꯆꯠꯈꯤꯔꯝꯃꯤ꯫ ꯇꯣꯂꯣꯡꯈꯣꯝꯕ ꯈꯧꯗꯦꯝꯂꯗꯨꯅ ꯂꯥꯏꯖꯤꯡꯂꯦꯝꯕꯤꯗ ꯑꯣꯟꯁꯤꯜꯂꯒ ꯑꯁꯨꯝꯅ ꯍꯥꯏꯔꯛꯏ, "ꯂꯥꯏꯖꯤꯡ, ꯑꯕꯣꯛꯅ ꯂꯨꯅ ꯇꯧꯕꯤꯕ꯭ꯔꯣ?" ꯂꯥꯏꯖꯤꯡꯂꯦꯝꯕꯤꯁꯨ ꯅꯣꯛꯂꯒ ꯑꯁꯨꯝꯅ ꯈꯨꯝꯂꯛꯏ, "ꯍꯣꯏ, ꯇꯧꯕꯤꯌꯦ ꯏꯕꯣꯛ꯫" ꯑꯁꯤ ꯍꯥꯏꯔꯒ ꯇꯨꯃꯤꯟꯅ ꯑꯃꯨꯛ ꯂꯩꯈꯤ꯫ ꯇꯣꯂꯣꯡꯈꯣꯝꯕꯁꯨ ꯅꯣꯛꯐꯦꯠ ꯇꯧꯗꯨꯅ, "ꯑꯗꯨ ꯑꯣꯏꯔꯗꯤ ꯐꯔꯦ, ꯑꯩꯁꯨ ꯁꯤꯗ ꯇꯣꯏꯅ ꯂꯥꯛꯅꯤꯡꯕꯅꯤ꯫ ꯑꯗꯣ ꯊꯕꯛ ꯈꯔ ꯆꯤꯟꯕꯁꯤꯗ ꯂꯥꯛꯄ ꯐꯔꯛ ꯇꯥꯗꯅ ꯂꯥꯛꯇꯕꯅꯤ꯫ ꯑꯗꯨꯕꯨ ꯍꯟꯗꯛꯇꯤ ꯊꯕꯛ ꯈꯔ ꯀꯣꯝꯂꯦ, ꯁꯤꯗꯩꯗꯤ ꯇꯣꯏꯅ ꯂꯥꯛꯑꯅꯤꯗ꯫" ꯑꯁꯨꯝ ꯇꯧꯅ ꯇꯣꯂꯣꯡꯈꯣꯝꯕꯁꯨ ꯇꯣꯏꯅ ꯂꯥꯏꯖꯤꯡꯂꯦꯝꯕꯤꯒꯤ ꯃꯅꯥꯛꯇ ꯇꯣꯏꯅ ꯂꯥꯛꯂꯝꯃꯤ꯫ ꯂꯥꯏꯖꯤꯡꯂꯦꯝꯕꯤ ꯍꯅꯨꯕꯤ ꯑꯗꯨꯅꯒ ꯂꯨꯅ ꯇꯧꯕꯤꯕꯒ ꯇꯣꯂꯣꯡꯈꯣꯝꯕꯁꯨ ꯑꯁꯨꯝ ꯇꯣꯏꯅ ꯂꯣꯏꯅꯔꯛꯄꯗꯒꯤ ꯇꯣꯂꯣꯡꯈꯣꯝꯕꯕꯨ ꯑꯄꯥꯝ ꯅꯨꯡꯁꯤꯒꯤ ꯏꯊꯤꯜ ꯐꯥꯎꯕ ꯍꯧꯔꯛꯂꯝꯃꯤ꯫ ꯃꯍꯥꯛ ꯃꯁꯥꯅ ꯇꯥꯏꯕꯪ ꯃꯤ ꯁꯥꯗꯨꯅ ꯇꯣꯂꯣꯡꯈꯣꯝꯕꯕꯨ ꯈꯨꯗꯨꯝ ꯆꯟꯕ ꯂꯥꯛꯄꯅꯤ ꯍꯥꯏꯕꯁꯤ ꯀꯥꯎꯔꯛꯂꯦ꯫ ꯅꯥꯀꯟ ꯑꯃꯔꯣꯝꯗꯁꯨ ꯇꯣꯂꯣꯡꯈꯣꯝꯕꯁꯨ ꯂꯥꯏꯖꯤꯡꯂꯦꯝꯕꯤꯒꯤ ꯅꯤꯡꯊꯤꯕ ꯁꯛꯇꯝ ꯑꯃꯗꯤ ꯃꯍꯥꯛꯀꯤ ꯏꯪ ꯇꯞꯆꯕ ꯃꯇꯧ ꯑꯗꯨꯗ ꯅꯣꯡꯃ ꯅꯣꯡꯃꯒꯤ ꯂꯥꯏꯖꯤꯡꯂꯦꯝꯕꯤꯕꯨ ꯑꯄꯥꯝ ꯅꯨꯡꯁꯤ ꯐꯥꯎꯕ ꯍꯧꯔꯛꯂꯝꯃꯤ꯫ ꯇꯣꯂꯣꯡꯈꯣꯝꯕꯒꯤ ꯍꯣꯡꯂꯛꯂꯤꯕ ꯃꯇꯧ ꯑꯗꯨꯗ ꯃꯄꯥꯕꯨꯡ ꯑꯃꯗꯤ ꯃꯃꯥ ꯏꯕꯦꯝꯃ ꯑꯅꯤꯁꯨ ꯄꯥꯈꯠꯇꯨꯅ ꯋꯥꯇꯥꯅꯔꯝꯃꯤ꯫ ꯇꯣꯂꯣꯡꯈꯣꯝꯕꯒꯤ ꯃꯄꯥꯕꯨꯡ ꯄꯨꯊꯤꯕꯅ ꯃꯍꯥꯛꯀꯤ ꯇꯥꯂꯣꯏꯗ ꯌꯦꯡꯂꯒ ꯑꯁꯨꯝꯅ ꯍꯥꯏꯔꯛꯏ, ꯃꯃꯥ, ꯀꯥꯟꯅꯗꯦ꯫ ꯏꯆꯥ ꯇꯣꯂꯣꯡꯈꯣꯝꯕꯁꯤ ꯂꯨꯍꯣꯡꯅꯕ ꯇꯧꯔꯁꯤ꯫ ꯃꯍꯥꯛꯀꯤ ꯍꯣꯡꯂꯛꯂꯤꯕ ꯃꯇꯧ ꯑꯁꯤ ꯑꯩ ꯌꯥꯝꯅ ꯆꯤꯡꯅꯩ꯫" ꯄꯨꯊꯤꯕꯒꯤ ꯋꯥꯗꯨ ꯇꯥꯕꯗ ꯃꯍꯥꯛꯀꯤ ꯅꯨꯄꯤ ꯑꯗꯨꯁꯨ ꯄꯥꯈꯠꯅ ꯈꯨꯝꯂꯛꯏ, "ꯑꯩꯁꯨꯅꯤ, ꯃꯈꯣꯏ ꯄꯥꯕꯨꯡ꯫ ꯍꯟꯗꯛꯀꯤ ꯏꯆꯥꯒꯤ ꯃꯑꯣꯡꯁꯦ ꯑꯩꯁꯨ ꯌꯥꯝꯅ ꯄꯥꯈꯠꯂꯤꯕꯅꯤ꯫ ꯑꯗꯨꯕꯨ ꯂꯨꯍꯣꯡꯕꯒꯤ ꯋꯥꯐꯝꯗꯨ ꯏꯆꯥꯒ ꯇꯥꯟꯅꯕꯅ ꯐꯔꯣꯏꯗ꯭ꯔꯅꯦ? ꯍꯌꯦꯡ ꯃꯥꯅ ꯄꯥꯝꯗꯦ ꯍꯥꯏꯔꯛꯂꯗꯤ ꯀꯝꯗꯧꯅꯤ?" ꯄꯨꯊꯤꯕ ꯁꯥꯎꯔꯞ ꯇꯧꯅ ꯑꯁꯨꯝꯅ ꯍꯥꯏꯔꯛꯏ, "ꯃꯥꯅ ꯌꯥꯗꯕ ꯌꯥꯕ꯭ꯔꯅꯦ? ꯑꯩꯈꯣꯏꯅ ꯁꯤꯜꯂꯤꯕꯁꯤ ꯃꯥꯒꯤ ꯐꯅꯕꯅꯤ꯫" ꯄꯨꯊꯤꯕꯒꯤ ꯅꯨꯄꯤꯗꯨ ꯃꯥꯒꯤ ꯅꯨꯄꯥꯅ ꯁꯥꯎꯔꯤꯕꯗꯨ ꯐꯥꯊꯔꯞ ꯇꯧꯅ ꯑꯁꯨꯝꯅ ꯍꯥꯏꯔꯛꯏ, "ꯑꯃꯨꯛꯇ ꯇꯞꯊꯕꯤꯈꯣ ꯀꯩꯗꯧꯒꯦ? ꯑꯗꯨꯕꯨ ꯂꯨꯍꯣꯡꯕ ꯍꯥꯏꯕꯁꯤꯗ ꯃꯔꯨ ꯑꯣꯏꯔꯤꯕꯗꯤ ꯅꯨꯄꯤꯗꯨꯅꯤ꯫" ꯃꯇꯩ ꯃꯅꯥꯎꯗꯨ ꯅꯨꯄꯤꯒꯤ ꯋꯥꯐꯝꯗꯨ ꯌꯧꯔꯛꯄꯗ ꯀꯅꯥꯅ ꯐꯒꯅꯤ ꯍꯥꯏꯅ ꯈꯟꯅꯔꯝꯃꯤ꯫ ꯈꯟꯕ ꯌꯥꯕ ꯈꯟꯅꯔꯕ ꯇꯨꯡꯗ ꯐꯝꯅꯥꯏꯕ ꯃꯌꯥꯝꯒꯤ ꯂꯨꯆꯤꯡꯕ ꯆꯥꯎꯊꯣꯏꯒꯤ ꯅꯥꯏꯇꯣꯝ ꯄꯣꯛꯄꯤ ꯆꯅꯨ ꯂꯦꯝꯕꯤꯗꯨ ꯃꯃꯧ ꯑꯣꯏꯔꯁꯦ ꯍꯥꯏꯅ ꯂꯦꯞꯅꯔꯝꯃꯤ꯫ ꯋꯥꯐꯝꯁꯤ ꯄꯨꯊꯤꯕꯅ ꯃꯥꯒꯤ ꯅꯨꯄꯤꯗ ꯃꯆꯥꯗ ꯍꯥꯏꯌꯨ ꯍꯥꯏꯅ ꯍꯥꯏꯔꯝꯃꯤ꯫ ꯑꯗꯨꯒ ꯃꯍꯥꯛꯅ ꯆꯥꯎꯊꯣꯏꯒ ꯋꯥꯐꯝꯗꯨꯒꯤ ꯃꯇꯥꯡꯗ ꯀꯨꯞꯅ ꯈꯟꯅꯔꯒꯦ ꯍꯥꯏꯔꯝꯃꯤ꯫ ꯄꯨꯊꯤꯕꯒꯤ ꯅꯨꯄꯤꯅꯁꯨ ꯃꯍꯥꯛꯅ ꯐꯅꯕ ꯇꯧꯔꯒꯦ ꯈꯨꯝꯂꯝꯃꯤ꯫ ꯑꯁꯣꯝꯗꯅ ꯇꯣꯂꯣꯡꯈꯣꯝꯕꯅ ꯃꯥꯒꯤ ꯄꯨꯛꯅꯤꯡꯒꯤ ꯋꯥꯗꯨ ꯂꯥꯏꯖꯤꯡꯂꯦꯝꯕꯤꯒꯤ ꯃꯐꯝꯗ ꯐꯣꯡꯗꯣꯛꯂꯝꯃꯤ꯫ ꯂꯥꯏꯖꯤꯡꯂꯦꯝꯕꯤꯁꯨ ꯇꯣꯂꯣꯡꯈꯣꯝꯕꯒꯤ ꯋꯥꯗꯨ ꯇꯥꯕꯗ ꯄꯦꯟꯖꯅ ꯃꯥꯒꯤ ꯄꯨꯛꯅꯤꯡꯗ ꯈꯜꯂꯤꯕꯗꯨꯁꯨ ꯇꯝꯂꯝꯃꯤ꯫ ꯑꯁꯨꯝ ꯇꯧꯅ ꯃꯈꯣꯏ ꯑꯅꯤꯒꯤ ꯃꯔꯤꯁꯨ ꯅꯣꯡꯃ ꯅꯣꯡꯃꯒꯤ ꯆꯦꯠꯁꯤꯟꯕ ꯍꯦꯜꯂꯛꯂꯝꯃꯤ꯫ ꯅꯥꯀꯟ ꯑꯃꯔꯣꯝꯗꯅ ꯀꯣꯛꯂꯥꯏꯅ ꯊꯥꯔꯛꯄ ꯂꯥꯏ ꯐꯠꯇꯕ ꯑꯅꯤꯈꯛꯅ ꯂꯥꯏꯖꯤꯡꯂꯦꯝꯕꯤꯕꯨ ꯀꯨꯞꯅ ꯁꯦꯟꯅꯔꯝꯃꯤ꯫ ꯂꯥꯏꯖꯤꯡꯂꯦꯝꯕꯤꯗꯤ ꯂꯥꯏ ꯐꯠꯇꯕ ꯑꯅꯤꯗꯨꯅ ꯀꯨꯞꯅ ꯁꯦꯟꯅꯔꯤ ꯍꯥꯏꯕꯗꯤ ꯇꯁꯦꯡꯅ ꯈꯪꯂꯝꯗꯦ꯫ ꯂꯥꯏ ꯐꯠꯇꯕ ꯑꯅꯤꯗꯨꯅ ꯂꯥꯏꯖꯤꯡꯂꯦꯝꯕꯤꯅ ꯇꯥꯏꯕꯪ ꯃꯤꯒꯤ ꯃꯔꯛꯇ ꯂꯩꯅꯕ ꯑꯁꯨꯝ ꯍꯣꯠꯅꯔꯛꯂꯤꯕ ꯄꯥꯡꯊꯣꯛꯂꯣ ꯍꯥꯏꯅ ꯊꯥꯈꯤꯕ ꯊꯕꯛ ꯊꯧꯔꯝ ꯑꯃꯠꯇ ꯄꯥꯡꯊꯣꯔꯛꯇꯕ ꯑꯃꯗꯤ ꯇꯣꯂꯣꯡꯈꯣꯝꯕꯒ ꯃꯥꯒ ꯂꯩꯅꯔꯤꯕ ꯃꯔꯤ ꯄꯨꯝꯕ ꯀꯣꯛꯂꯥꯏꯒꯤ ꯃꯐꯝꯗ ꯇꯝꯂꯝꯃꯤ꯫ ꯀꯣꯛꯂꯥꯏ ꯃꯅꯥꯏ ꯑꯅꯤꯗꯨꯅ ꯇꯝꯂꯤꯕꯗꯨ ꯇꯥꯕꯗ ꯁꯥꯎꯅ ꯃꯌꯥ ꯆꯤꯛꯂꯒ, "ꯑꯠꯆꯥ, ꯑꯩꯒꯤ ꯏꯆꯥꯅꯨꯄꯤꯃꯛꯅ꯫ ꯐꯩ, ꯈꯪꯒꯅꯤ꯫ ꯅꯈꯣꯏ ꯑꯅꯤ ꯍꯌꯦꯡꯃꯛ ꯃꯥꯒꯤ ꯃꯅꯥꯛꯇ ꯇꯥꯏꯕꯪ ꯃꯤ ꯁꯥꯗꯨꯅ ꯑꯩꯅ ꯄꯥꯡꯊꯣꯛꯎ ꯍꯥꯏꯕ ꯊꯕꯛ ꯊꯧꯔꯝꯗꯣ ꯍꯟꯗꯛꯀꯤ ꯍꯞꯇꯥ ꯑꯁꯤꯗ ꯂꯣꯏꯁꯤꯟꯕ ꯄꯥꯝꯃꯤ ꯍꯥꯏꯅ ꯍꯥꯏꯔꯛꯏ ꯇꯝꯃꯨꯆꯣ꯫" ꯂꯥꯏ ꯐꯠꯇꯕ ꯑꯅꯤꯗꯨ ꯃꯈꯣꯏꯒꯤ ꯅꯤꯡꯊꯧꯒꯤ ꯋꯥꯗꯨ ꯇꯥꯕꯗ ꯃꯀꯣꯛ ꯅꯣꯟꯗꯨꯅ, "ꯐꯒꯅꯤ ꯏꯅꯤꯡꯊꯧ," ꯑꯁꯤ ꯍꯥꯏꯗꯨꯅ ꯃꯈꯣꯏ ꯑꯅꯤꯗꯨ ꯊꯨꯅ ꯃꯐꯝ ꯑꯗꯨ ꯊꯥꯗꯣꯛꯇꯨꯅ ꯆꯠꯈꯤꯔꯝꯃꯤ꯫ ꯅꯨꯃꯤꯗꯥꯡꯒꯤ ꯃꯇꯝ ꯑꯣꯏꯔꯛꯂꯕꯗ ꯇꯣꯂꯣꯡꯈꯣꯝꯕꯗꯨ ꯃꯍꯥꯛꯀꯤ ꯐꯃꯨꯡꯗ ꯃꯣꯃꯣꯟ ꯅꯣꯛꯇꯨꯅ ꯍꯤꯞꯂꯝꯃꯤ꯫ ꯇꯟꯖꯥꯗꯨꯗ ꯇꯣꯂꯣꯡꯈꯣꯝꯕꯒꯤ ꯃꯃꯥꯗꯨ ꯃꯆꯥꯕꯨ ꯀꯧ ꯀꯧꯗꯨꯅ ꯃꯆꯥꯒꯤ ꯀꯥꯗ ꯆꯪꯂꯛꯂꯝꯃꯤ꯫ ꯇꯣꯂꯣꯡꯈꯣꯝꯕꯗꯨ ꯃꯃꯥꯒꯤ ꯈꯣꯟꯖꯦꯜ ꯇꯥꯕꯗ ꯅꯣꯛꯂꯝꯕꯗꯨ ꯍꯟꯖꯤꯜꯂꯒ ꯇꯞꯅ ꯈꯨꯝꯂꯛꯏ, "ꯏꯃꯥ, ꯑꯩ ꯐꯃꯨꯡꯗ ꯍꯤꯞꯂꯤꯌꯦ꯫" ꯇꯣꯂꯣꯡꯈꯣꯝꯕꯒꯤ ꯃꯃꯥꯗꯨ ꯃꯆꯥꯒꯤ ꯐꯃꯨꯡ ꯃꯆꯤꯗ ꯐꯝꯊꯔꯒ ꯍꯥꯏꯔꯛꯏ, "ꯏꯕꯨꯡꯉꯣ, ꯏꯃꯥꯒ ꯋꯥ ꯑꯝꯇ ꯈꯟꯅꯁꯤ꯫" ꯇꯣꯂꯣꯡꯈꯣꯝꯕ ꯃꯃꯥꯒꯤ ꯋꯥꯗꯨ ꯇꯥꯕꯗ ꯅꯣꯛꯂꯒ, "ꯀꯔꯤ ꯋꯥꯅꯣ ꯏꯃꯥ?" "ꯑꯇꯩꯒꯤ ꯅꯠꯇꯦꯗ, ꯅꯪꯒꯤ ꯂꯨꯍꯣꯡꯕꯒꯤ ꯃꯇꯥꯡꯅꯤ꯫" ꯇꯣꯂꯣꯡꯈꯣꯝꯕ ꯉꯛꯂꯞꯅ, "ꯑꯩꯒꯤ ꯂꯨꯍꯣꯡꯕꯒꯤ?" "ꯃꯥꯅꯤ, ꯅꯄꯥꯕꯨꯡꯅ ꯅꯪ ꯀꯀꯥ ꯆꯥꯎꯊꯣꯏꯒꯤ ꯃꯆꯥꯅꯨꯄꯤ ꯆꯅꯨ ꯂꯦꯝꯕꯤꯗꯣ ꯃꯃꯧ ꯑꯣꯏꯕ ꯄꯥꯝꯃꯤ ꯍꯥꯏꯗꯅ ꯅꯪꯒ ꯃꯥꯒ ꯂꯨꯍꯣꯡꯕꯒꯤ ꯋꯥ ꯂꯣꯏꯅ ꯂꯣꯏꯔꯕꯅꯤ꯫ ꯅꯪ ꯀꯀꯥ ꯆꯥꯎꯊꯣꯏꯒ ꯈꯟꯅꯕ ꯂꯣꯏꯅ ꯂꯣꯏꯔꯕꯅꯤ꯫" ꯇꯣꯂꯣꯡꯈꯣꯝꯕ ꯃꯃꯥꯅ ꯍꯥꯏꯔꯤꯕ ꯋꯥꯐꯝ ꯑꯗꯨ ꯌꯥꯅꯤꯡꯗꯕꯒꯤ ꯃꯑꯣꯡꯗ, "ꯀꯩꯅꯣ ꯏꯃꯥ, ꯑꯩꯉꯣꯟꯗ ꯍꯥꯟꯅ ꯍꯥꯏꯕꯁꯨ ꯅꯠꯇꯅ? ꯀꯩꯒꯤꯅꯣ ꯃꯤꯒꯤ ꯃꯆꯥꯗꯨ ꯍꯦꯛꯇ ꯍꯥꯏꯖꯤꯜꯂꯨꯔꯤꯗꯨꯕꯣ?" ꯇꯣꯂꯣꯡꯈꯣꯝꯕꯒꯤ ꯃꯃꯥꯗꯨ ꯃꯆꯥꯒꯤ ꯋꯥꯗꯨ ꯇꯥꯕꯗ ꯁꯥꯎꯔꯞ ꯇꯧꯅ, "ꯍꯥꯏ, ꯌꯥꯗꯕ ꯌꯥꯔꯣꯏ ꯍꯥꯏꯕꯅꯤ ꯅꯄꯥꯅ꯫ ꯌꯦꯡꯉꯣꯏ, ꯑꯩꯈꯣꯏꯅ ꯈꯟꯕ ꯌꯥꯕ ꯈꯜꯂꯕ ꯇꯨꯡꯗ ꯃꯇꯤꯛ ꯆꯥꯔꯦ ꯈꯜꯂꯒ ꯍꯥꯏꯔꯤꯕꯅꯤ꯫ ꯆꯅꯨ ꯂꯦꯝꯕꯤꯒꯤ ꯃꯐꯝꯗ ꯀꯔꯤꯕꯨ ꯋꯥꯠꯂꯤꯒꯦ? ꯃꯁꯛ ꯃꯇꯧ ꯍꯥꯏꯔꯦ ꯐꯖꯩ, ꯊꯧꯒꯜꯂꯣꯟꯅ ꯈꯪꯂꯤꯕ, ꯑꯗꯩ ꯅꯨꯄꯤ ꯑꯃ ꯑꯣꯏꯕꯒꯤ ꯐꯤꯁꯥ ꯂꯣꯟꯁꯥꯁꯨ ꯃꯇꯤꯛ ꯆꯥꯅ ꯍꯩꯔꯕ꯫ ꯑꯗꯨꯒꯤꯁꯨ ꯃꯊꯛꯇ ꯅꯄꯥꯕꯨꯅ ꯉꯁꯤ ꯐꯥꯎꯕ ꯅꯤꯡꯊꯧ ꯑꯣꯏꯅ ꯄꯥꯜꯂꯛꯂꯤꯕꯁꯦ ꯅꯪ ꯀꯀꯥ ꯆꯥꯎꯊꯣꯏꯒꯤ ꯃꯄꯥꯜꯅ ꯃꯨꯟꯅ ꯈꯜꯂꯨ꯫" ꯇꯣꯂꯣꯡꯈꯣꯝꯕ ꯃꯃꯥꯅ ꯍꯥꯏꯔꯤꯕ ꯃꯌꯥꯝꯗꯨ ꯊꯧꯁꯥꯗꯅ, "ꯑꯁ, ꯑꯩ ꯀꯩꯝꯇ ꯈꯪꯗꯦ꯫ ꯂꯨꯍꯣꯡꯕꯗꯣ ꯉꯝꯃꯣꯏ ꯍꯥꯏꯁꯤꯅꯤ꯫" "ꯌꯥꯗꯕ ꯌꯥꯔꯣꯏꯀꯣ, ꯅꯄꯥꯕꯨꯡꯅ ꯃꯥ ꯁꯥꯎꯍꯟꯒꯅꯨ ꯍꯥꯏꯕꯅꯤ꯫" ꯑꯁꯤ ꯍꯥꯏꯗꯨꯅ ꯉꯥꯡ ꯉꯥꯡꯗꯅ ꯊꯣꯛꯈꯤꯔꯝꯃꯤ꯫ ꯇꯣꯂꯣꯡꯈꯣꯝꯕ ꯃꯃꯥꯅ ꯊꯣꯛꯈꯤꯕꯗꯨ ꯄꯦꯟꯗꯅ ꯌꯦꯡꯗꯨꯅ ꯂꯩꯍꯧꯏ꯫ ꯄꯨꯛꯅꯤꯡꯗꯁꯨ ꯀꯔꯤ ꯇꯧꯁꯤꯒꯦ ꯈꯟꯗꯨꯅ ꯂꯩꯍꯧꯏ꯫ ꯂꯥꯏꯖꯤꯡ ꯂꯦꯝꯕꯤꯗꯤ ꯃꯥꯒꯤ ꯀꯥꯒꯤ ꯊꯣꯡꯅꯥꯎꯗꯨ ꯍꯥꯡꯂꯒ ꯑꯇꯤꯌꯥꯗ ꯊꯣꯛꯂꯤꯕ ꯊꯥꯖ ꯃꯥꯕꯨ ꯌꯦꯡꯂꯒ ꯂꯩꯔꯝꯃꯤ꯫ ꯃꯇꯝꯁꯤꯗ ꯃꯄꯥꯕꯨꯡꯅ ꯁꯤꯟꯅꯔꯛꯄ ꯊꯧꯗꯥꯡ ꯑꯗꯨ ꯅꯥꯀꯟ ꯑꯃꯗꯅ ꯇꯣꯂꯣꯡꯈꯣꯝꯕꯒꯤ ꯅꯨꯡꯁꯤꯕ, ꯇꯣꯂꯣꯡꯈꯣꯝꯕꯕꯨ ꯂꯥꯡ ꯊꯥꯛꯄ ꯂꯥꯛꯈꯤꯕ ꯃꯍꯥꯛꯁꯤ ꯉꯁꯤꯗꯤ ꯃꯁꯥꯅ ꯊꯥꯛꯄ ꯂꯥꯡꯗ ꯃꯁꯥꯁꯨ ꯊꯨꯖꯔꯝꯃꯤ꯫ ꯂꯥꯏꯖꯤꯡ ꯂꯦꯝꯕꯤ ꯀꯔꯤ ꯇꯧꯁꯤꯒꯦ ꯈꯟꯐꯝ ꯈꯪꯂꯝꯗꯦ꯫ ꯃꯄꯥꯕꯨꯡꯒꯤ ꯌꯥꯊꯪꯁꯨ ꯉꯥꯛꯄ ꯄꯥꯝꯂꯝꯃꯤ꯫ ꯑꯗꯨꯕꯨ ꯇꯣꯂꯣꯡ ꯈꯣꯝꯕꯗꯨꯁꯨ ꯁꯣꯛꯍꯟꯅꯤꯡꯗꯦ꯫ ꯑꯃꯔꯣꯝꯗꯅ ꯂꯥꯏꯖꯤꯡꯂꯦꯝꯕꯤ ꯇꯥꯏꯕꯪ ꯃꯤꯔꯛꯇ ꯑꯁꯨꯝ ꯂꯩꯔꯛꯄꯅ ꯋꯥꯈꯜꯗꯁꯨ ꯃꯁꯥꯁꯤ ꯇꯥꯏꯕꯪ ꯃꯤ ꯑꯃꯒꯨꯝꯅ ꯍꯤꯡꯕ ꯄꯥꯝꯂꯛꯂꯝꯃꯤ꯫ ꯑꯗꯨꯅ ꯇꯣꯂꯣꯡ ꯈꯣꯝꯕꯒꯤ ꯑꯣꯏꯅ ꯂꯦꯞꯂꯒꯦ ꯈꯜꯂꯦ꯫ ꯑꯗꯨꯕꯨ ꯅꯣꯡꯗꯝꯕꯅ ꯀꯔꯤ ꯇꯝꯂꯤꯕ ꯍꯥꯏꯗꯨꯗꯤ ꯀꯅꯥꯅꯁꯨ ꯈꯪꯕ ꯉꯝꯂꯝꯗꯦ꯫ ꯃꯊꯪꯒꯤ ꯑꯌꯨꯛꯇ ꯂꯥꯏꯖꯤꯡꯂꯦꯝꯕꯤꯅ ꯃꯥꯡꯒꯣꯜ ꯂꯝ ꯁꯤꯠꯆꯤꯜꯂꯤꯉꯩ ꯇꯥꯟꯖꯥꯗ ꯀꯣꯛꯂꯥꯏꯅ ꯊꯥꯔꯛꯄ ꯂꯥꯏ ꯐꯠꯇꯕ ꯑꯅꯤꯈꯛꯇꯨ ꯇꯥꯏꯕꯪ ꯃꯤ ꯁꯥꯗꯨꯅ ꯂꯥꯏꯖꯤꯡꯂꯦꯝꯕꯤꯒꯤ ꯃꯅꯥꯛꯇ ꯂꯥꯛꯂꯒ ꯃꯄꯥꯕꯨꯡꯅ ꯁꯤꯟꯅꯔꯛꯄ ꯊꯧꯗꯥꯡ ꯑꯗꯨꯕꯨ ꯍꯟꯗꯛꯀꯤ ꯍꯞꯇꯥ ꯑꯁꯤꯗ ꯂꯣꯏꯁꯤꯟꯕ ꯄꯥꯝꯃꯤ ꯍꯥꯏꯗꯨꯅ ꯇꯝꯂꯔꯦ꯫ ꯂꯥꯏ ꯐꯠꯇꯕ ꯑꯅꯤꯗꯨ ꯋꯥꯐꯝ ꯑꯁꯤ ꯍꯥꯏꯔꯝꯂꯒ ꯆꯠꯈ꯭ꯔꯦ꯫ ꯑꯗꯨꯕꯨ ꯂꯥꯏꯖꯤꯡꯂꯦꯝꯕꯤꯗꯤ ꯃꯪꯗꯨꯅ ꯂꯩꯔꯝꯃꯤ꯫ ꯇꯥꯟꯖꯥꯗꯨꯗ ꯍꯅꯨꯕꯤ ꯑꯗꯨꯁꯨ ꯏꯃꯨꯡꯗꯒꯤ ꯊꯣꯔꯛꯄꯗ ꯂꯥꯏꯖꯤꯡꯂꯦꯝꯕꯤꯅ ꯃꯪꯂꯒ ꯂꯩꯕꯗꯨ ꯎꯕꯗ ꯂꯥꯏꯖꯤꯡꯂꯦꯝꯕꯤꯗ ꯑꯣꯟꯁꯤꯜꯂꯒ ꯑꯁꯨꯝꯅ ꯍꯥꯏꯔꯛꯏ, "ꯑꯕꯣꯛꯀꯤ ꯂꯦꯝꯕꯤ, ꯀꯩꯗꯧꯔꯦ? ꯑꯗꯨꯗ ꯂꯦꯞꯂꯒ ꯂꯩꯔꯤꯗꯤ?" ꯂꯥꯏꯖꯤꯡꯂꯦꯝꯕꯤ ꯍꯅꯨꯕꯤ ꯑꯗꯨꯒꯤ ꯈꯣꯟꯖꯦꯜ ꯇꯥꯕꯗ ꯃꯪꯂꯝꯕꯗꯨ ꯋꯥꯈꯜ ꯂꯥꯛꯇꯨꯅ, "ꯑꯕꯣꯛ, ꯀꯩꯁꯨ ꯇꯧꯗꯦ꯫ ꯉꯔꯥꯡꯗꯤ ꯃꯪ ꯅꯨꯡꯉꯥꯏꯔꯝꯗꯦ꯫ ꯑꯗꯨ ꯅꯤꯡꯁꯤꯡꯕꯗ ꯇꯔꯪ ꯑꯃꯗ ꯂꯩꯔꯨꯔꯦ꯫" ꯍꯅꯨꯕꯤꯗꯨ ꯅꯣꯛꯂꯒ, "ꯑꯉꯥꯎꯕꯤꯁꯤꯗꯤ ꯑꯗꯨꯒꯤ ꯑꯣꯏꯔꯦ꯫ ꯃꯀꯨ ꯃꯪ ꯍꯥꯏꯗꯨꯅꯤ, ꯀꯔꯤꯁꯨ ꯈꯜꯂꯨꯅꯨꯗ꯫" ꯂꯥꯏꯖꯤꯡꯂꯦꯝꯕꯤꯁꯨ ꯅꯣꯛꯁꯤꯟꯅꯗꯨꯅ, "ꯍꯣꯏ ꯑꯕꯣꯛ꯫" ꯂꯥꯏꯖꯤꯡꯂꯦꯝꯕꯤ ꯃꯥꯏꯊꯣꯡꯗ ꯅꯣꯛꯁꯤꯟꯅꯔꯕꯁꯨ ꯄꯨꯛꯅꯤꯡꯗ ꯀꯔꯤ ꯇꯧꯅꯤ ꯈꯟꯕꯗ ꯋꯥꯈꯜ ꯐꯨꯝꯕꯪꯅꯔꯝꯃꯤ꯫ ꯇꯣꯂꯣꯡ ꯈꯣꯝꯕꯁꯨ ꯁꯣꯝꯗ ꯃꯃꯥꯅ ꯀꯟꯅ ꯇꯛꯅꯔꯤ꯫ ꯂꯨꯍꯣꯡꯕꯗꯨ ꯃꯄꯥꯕꯨꯡꯅ ꯇꯣꯛꯅꯕ ꯍꯥꯏꯅꯕꯤꯌꯨ ꯍꯥꯏꯅ꯫ ꯃꯃꯥꯅ ꯀꯔꯤ ꯃꯔꯝꯒꯤꯅꯣ ꯃꯍꯥꯛꯅ ꯂꯨꯍꯣꯡꯕꯁꯤ ꯄꯥꯝꯗ꯭ꯔꯤꯕ ꯍꯥꯏꯅ ꯍꯪꯂꯛꯂꯝꯃꯤ꯫ ꯎꯄꯥꯏ ꯂꯩꯇ ꯇꯣꯂꯣꯡ ꯈꯣꯝꯕꯅ ꯂꯥꯏꯖꯤꯡꯂꯦꯝꯕꯤꯒꯤ ꯃꯔꯝꯗ ꯇꯝꯂꯝꯃꯤ꯫ ꯇꯣꯂꯣꯡ ꯈꯣꯝꯕꯒꯤ ꯃꯃꯥꯗꯨ ꯃꯆꯥꯒꯤ ꯋꯥꯗꯨ ꯇꯥꯕꯗ ꯁꯥꯎꯔꯞ ꯇꯧꯅ, "ꯏꯕꯨꯡꯉꯣ, ꯅꯪ ꯅꯁꯥꯁꯤ ꯅꯤꯡꯊꯧ ꯃꯆꯥꯅꯤ ꯍꯥꯏꯕ ꯀꯥꯎꯔꯤꯕ ꯀꯔꯤꯒꯤꯅꯣ? ꯅꯍꯥꯛꯅ ꯄꯥꯝꯃꯤ ꯅꯨꯡꯁꯤ ꯍꯥꯏꯗꯨꯅ ꯀꯅꯥꯅꯣ ꯀꯔꯤꯅꯣ ꯈꯪꯗꯕ ꯅꯨꯄꯤ ꯑꯃ ꯍꯦꯛꯇ ꯂꯧꯕ ꯌꯥꯕ ꯅꯠꯇꯦꯅꯦ꯫ ꯅꯪꯁꯦ ꯋꯥꯈꯜ ꯑꯣꯟꯊꯣꯛꯅ ꯇꯥꯗꯦꯗꯀꯣ꯫" ꯇꯣꯂꯣꯡ ꯈꯣꯝꯕ ꯃꯃꯥꯒꯤ ꯋꯥꯗꯨ ꯇꯥꯕꯗ ꯊꯋꯥ ꯁꯥꯗꯅ ꯈꯨꯝꯂꯛꯏ, "ꯏꯃꯥ, ꯃꯤꯒꯤ ꯃꯤ ꯆꯞ ꯃꯥꯟꯅꯕꯁꯤꯗ ꯀꯔꯤꯒꯤꯅꯣ ꯇꯨꯀꯥ ꯑꯁꯨꯛ ꯊꯤꯔꯤꯕꯗꯨꯕꯣ?" ꯇꯣꯂꯣꯡ ꯈꯣꯝꯕꯒꯤ ꯋꯥꯗꯨ ꯇꯥꯕꯗ ꯇꯣꯂꯣꯡ ꯈꯣꯝꯕꯒꯤ ꯃꯃꯥꯗꯨ ꯍꯦꯟꯅ ꯁꯥꯎꯅ ꯍꯥꯏꯔꯛꯏ, "ꯏꯕꯨꯡꯉꯣ, ꯃꯤꯅꯤ ꯍꯥꯏꯔꯁꯨ ꯃꯤ ꯃꯔꯛꯁꯤꯗ ꯑꯅꯦꯝ ꯑꯋꯥꯡ ꯍꯥꯏꯅ ꯈꯥꯏꯗꯣꯛꯇꯨꯅ ꯊꯝꯂꯝꯃꯤ꯫ ꯑꯗꯨꯅ ꯃꯥꯒꯤ ꯃꯥꯒꯤ ꯃꯄꯥ ꯆꯥꯟꯅ ꯆꯥꯟꯅꯕ ꯊꯥꯛ ꯀꯌꯥ ꯊꯣꯛꯅ ꯂꯩ꯫ ꯑꯗꯨꯅ ꯑꯅꯦꯝꯕ ꯊꯥꯛꯀꯤ ꯃꯤꯒ ꯑꯩꯈꯣꯏꯒ ꯆꯥꯎꯔꯧ ꯃꯔꯧꯅꯕ ꯌꯥꯗꯦ ꯍꯥꯏꯕꯁꯤ ꯀꯥꯎꯒꯅꯨ꯫ ꯏꯃꯥꯅ ꯌꯥꯗꯦ ꯍꯥꯏꯔꯤꯕꯁꯤꯅꯤ꯫ ꯑꯁꯤ ꯍꯥꯏꯗꯨꯅ ꯇꯣꯂꯣꯡ ꯈꯣꯡꯕꯒꯤ ꯃꯃꯥꯗꯨ ꯃꯥꯒꯤ ꯑꯇꯣꯞꯄ ꯊꯕꯛ ꯇꯧꯒꯗꯕꯒꯤ ꯁꯤꯟꯅꯥꯏꯐꯝ ꯀꯥꯗ ꯆꯪꯈꯤꯔꯝꯃꯤ꯫ ꯇꯣꯂꯣꯡ ꯈꯣꯡꯕ ꯎꯄꯥꯏ ꯂꯩꯇ ꯅꯣꯡꯗꯝ ꯃꯃꯥꯕꯨ ꯋꯥꯔꯧꯅ ꯁꯣꯜꯂꯝꯃꯤ꯫ ꯃꯤꯒꯤ ꯃꯤ ꯆꯞ ꯃꯥꯟꯅꯕ ꯑꯁꯤꯗ ꯀꯔꯤꯒꯤ ꯑꯅꯦꯝ ꯑꯋꯥꯡ ꯈꯥꯏꯔꯤꯕꯅꯣ ꯍꯥꯏꯅ ꯇꯣꯂꯣꯡ ꯈꯣꯡꯕ ꯈꯟꯕ ꯌꯥꯕ ꯈꯜꯂꯕ ꯇꯨꯡꯗ ꯂꯥꯏꯖꯤꯡ ꯂꯩꯃꯤꯕꯨ ꯄꯨꯗꯨꯅ ꯑꯔꯥꯞꯄ ꯃꯐꯝ ꯑꯃꯗ ꯂꯣꯠꯇꯨꯅ ꯂꯩꯔꯨꯔꯒꯦ ꯈꯜꯂꯝꯃꯤ꯫ ꯇꯣꯂꯣꯡ ꯈꯣꯡꯕꯒꯤ ꯃꯒꯨꯟ ꯃꯨꯟꯅ ꯈꯪꯂꯕ ꯃꯄꯥꯕꯨꯡꯅꯤ꯫ ꯇꯣꯂꯣꯡ ꯈꯣꯡꯕꯅ ꯈꯜꯂꯤꯕ ꯋꯥꯈꯜꯗꯨ ꯈꯪꯂꯗꯨꯅ ꯇꯣꯂꯣꯡ ꯈꯣꯡꯕꯕꯨ ꯃꯅꯥꯏ ꯃꯁꯤꯡ ꯀꯌꯥ ꯊꯥꯗꯣꯛꯇꯨꯅ ꯀꯨꯞꯅ ꯁꯦꯟꯅꯔꯝꯃꯤ꯫ ꯇꯣꯂꯣꯡ ꯈꯣꯡꯕꯕꯨ ꯃꯤꯀꯨꯞ ꯑꯃꯠꯇ ꯃꯇꯣꯝꯇ ꯊꯥꯗꯣꯛꯂꯝꯗꯦ꯫ ꯃꯇꯝꯅ ꯑꯁꯨꯝ ꯍꯧꯈꯤꯕꯅ ꯍꯞꯇꯥ ꯑꯃ ꯍꯧꯈ꯭ꯔꯦ꯫ ꯑꯗꯨꯕꯨ ꯀꯣꯛꯂꯥꯏꯅ ꯇꯥꯕ ꯄꯥꯝꯂꯤꯕ ꯅꯨꯡꯉꯥꯏꯕ ꯄꯥꯎ ꯑꯗꯨꯗꯤ ꯇꯥꯕ ꯐꯪꯂꯝꯗꯦ꯫ ꯃꯗꯨꯒꯤ ꯑꯣꯟꯅ ꯇꯩꯅꯕꯗ ꯃꯆꯥꯅꯨꯄꯤꯅ ꯃꯍꯥꯛꯅ ꯄꯥꯡꯉꯨ ꯍꯥꯏꯅ ꯊꯥꯈꯤꯕ ꯁꯤꯟꯊꯥꯗꯨ ꯄꯥꯡꯗ꯭ꯔꯦ ꯍꯥꯏꯕꯒꯤ ꯄꯥꯎ ꯑꯣꯏꯅ ꯇꯥꯔꯝꯃꯤ꯫ ꯃꯗꯨ ꯇꯥꯕꯗ ꯀꯣꯛꯂꯥꯏ ꯃꯩ ꯍꯧꯅ ꯁꯥꯎꯔꯝꯃꯤ꯫ ꯀꯣꯛꯂꯥꯏ ꯁꯥꯎꯅ ꯈꯣꯟꯖꯦꯜ ꯍꯧꯅ ꯂꯥꯎꯔꯛꯂꯝꯃꯤ, "ꯅꯈꯣꯏ ꯀꯅꯥ ꯂꯩ?" ꯀꯣꯛꯂꯥꯏꯒꯤ ꯈꯣꯟꯖꯦꯜ ꯇꯥꯕꯗ ꯃꯅꯥꯏ ꯑꯃꯅ, "ꯏꯅꯤꯡꯊꯧ, ꯅꯅꯥꯏ ꯑꯩ ꯂꯩꯖꯩ꯫ ꯀꯔꯤ ꯇꯥꯛꯄꯤꯒꯗꯕ?" "ꯑꯩꯒꯤ ꯏꯆꯥ ꯂꯝꯍꯦꯟꯕꯤꯗꯨꯒꯤ ꯃꯅꯥꯛꯇ ꯊꯨꯅ ꯆꯠꯂꯨ꯫ ꯑꯩꯅ ꯑꯔꯣꯏꯕ ꯑꯣꯏꯅ ꯑꯩꯅ ꯃꯥꯒꯤ ꯃꯐꯝꯗ ꯁꯤꯟꯅꯈꯤꯕ ꯊꯕꯛꯇꯣ ꯊꯨꯅ ꯄꯥꯡꯂꯒ ꯂꯥꯛꯎ ꯍꯥꯏꯅ ꯍꯥꯏꯔꯛꯏ ꯇꯥꯃꯣꯆꯧ꯫ ꯀꯔꯤꯒꯨꯝꯕ ꯍꯟꯗꯛꯇꯤ ꯃꯥꯅ ꯊꯕꯛꯇꯣ ꯑꯣꯟꯊꯣꯛꯇ꯭ꯔꯕꯗꯤ ꯑꯩꯕꯨ ꯐꯠꯇꯦ ꯍꯥꯏꯅꯨ ꯍꯥꯏꯁꯅꯨ ꯍꯥꯏꯔꯛꯏ ꯇꯥꯃꯣꯆꯧ꯫ ꯆꯠꯂꯣ, ꯊꯤꯜꯂꯦ꯫" ꯃꯅꯥꯏ ꯑꯗꯨꯅ ꯃꯀꯣꯛ ꯅꯣꯝꯂꯝꯂꯒ ꯊꯣꯛꯈꯤꯔꯝꯃꯤ꯫ ꯂꯥꯏꯖꯤꯡ ꯂꯩꯃꯤꯗꯨ ꯇꯣꯂꯣꯡ ꯈꯣꯡꯕꯅ ꯃꯅꯥꯛꯇ ꯂꯥꯛꯇꯕꯁꯤ ꯐꯔꯕꯅꯤ ꯈꯜꯂꯝꯃꯤ꯫ ꯑꯗꯨꯕꯨ ꯃꯋꯥ ꯃꯄꯥꯎ ꯑꯃꯠꯇ ꯇꯥꯍꯜꯂꯛꯇꯕꯁꯤꯗ ꯀꯔꯤ ꯇꯧꯔꯕꯅꯣ ꯈꯜꯂꯝꯃꯤ꯫ ꯑꯃꯨꯛꯁꯨ ꯃꯍꯥꯛꯀꯤ ꯑꯔꯣꯟꯕꯗꯨ ꯈꯪꯂꯕ ꯖꯥꯠꯂ ꯈꯜꯂꯝꯃꯤ꯫ ꯑꯁꯨꯝꯅ ꯃꯑꯣꯟ ꯃꯑꯣꯟ ꯈꯜꯂꯤꯉꯩ ꯇꯥꯟꯖꯥꯁꯤꯗ ꯃꯄꯥꯒꯤ ꯑꯆꯟꯕ ꯃꯅꯥꯏ ꯍꯣꯡꯒꯥꯏ ꯂꯥꯛꯇꯨꯅ ꯃꯄꯥꯕꯨ ꯅꯤꯡꯊꯧꯅ ꯁꯤꯟꯅꯕ ꯊꯧꯗꯥꯡ ꯑꯗꯨ ꯊꯨꯅ ꯄꯥꯡꯊꯣꯛꯄ ꯄꯥꯝꯃꯤ ꯍꯥꯏꯅ ꯇꯝꯂꯝꯃꯤ꯫ ꯑꯗꯨꯇꯁꯨ ꯅꯠꯇꯅ ꯀꯔꯤꯒꯨꯝꯕ ꯍꯟꯗꯛꯇꯤ ꯁꯤꯟꯅꯈꯤꯕ ꯊꯧꯗꯥꯡ ꯄꯥꯡꯊꯣꯛꯇ꯭ꯔꯕꯗꯤ ꯑꯐꯕ ꯑꯣꯏꯔꯣꯏ ꯍꯥꯏꯅꯁꯨ ꯇꯝꯂꯝꯃꯤ꯫ ꯃꯗꯨ ꯇꯥꯕꯗ ꯂꯥꯏꯖꯤꯡ ꯂꯩꯃꯤ ꯀꯔꯤ ꯇꯧꯅꯤ ꯈꯟꯐꯝ ꯈꯪꯂꯝꯗꯦ꯫ ꯁꯣꯝꯗꯅ ꯇꯣꯂꯣꯡ ꯈꯣꯡꯕꯁꯨ ꯎꯄꯥꯏ ꯂꯩꯇ ꯃꯃꯥ ꯏꯕꯦꯝꯃꯗ ꯂꯨꯍꯣꯡꯕꯗꯨ ꯌꯥꯔꯒꯦ ꯍꯥꯏꯅ ꯈꯨꯝꯂꯝꯃꯤ꯫ ꯑꯗꯨꯕꯨ ꯆꯠꯊꯣꯛ ꯈꯣꯠꯇꯣꯛꯄꯗ ꯃꯅꯥꯏ ꯃꯁꯦꯟ ꯃꯌꯥꯝ ꯏꯟꯅꯔꯒ ꯆꯠꯄꯁꯤ ꯍꯩꯅꯗꯦ ꯍꯥꯏꯔꯝꯃꯤ꯫ ꯃꯃꯥ ꯏꯕꯦꯝꯃꯅꯁꯨ ꯃꯆꯥꯅ ꯂꯨꯍꯣꯡꯕꯒꯤ ꯋꯥꯐꯝꯗꯨ ꯌꯥꯔꯛꯄꯗꯨꯗ ꯃꯅꯥꯏ ꯃꯁꯦꯟ ꯃꯌꯥꯝꯗꯣ ꯏꯟꯅꯍꯜꯂꯔꯣꯏ ꯍꯥꯏꯅ ꯍꯥꯏꯔꯝꯃꯤ꯫ ꯃꯃꯥꯒꯤ ꯋꯥꯗꯨ ꯇꯥꯕꯗ ꯇꯣꯂꯣꯡ ꯈꯣꯡꯕ ꯃꯕꯨꯛꯅꯤꯡꯗꯗꯤ ꯇꯟꯖꯥ ꯍꯦꯛ ꯐꯪꯕꯒ ꯂꯥꯏꯖꯤꯡ ꯂꯩꯃꯤꯒꯤ ꯃꯅꯥꯛꯇ ꯆꯠꯂꯒ ꯃꯈꯣꯏ ꯑꯅꯤ ꯀꯅꯥꯁꯨ ꯊꯤꯕ ꯐꯪꯂꯣꯏꯗꯕ ꯃꯐꯝ ꯑꯃꯗ ꯆꯠꯈ꯭ꯔꯒꯦ ꯍꯥꯏꯅ ꯈꯜꯂꯝꯃꯤ꯫ ꯇꯣꯂꯣꯡꯈꯣꯝꯕ ꯑꯍꯥꯡꯕ ꯇꯥꯟꯖꯥ ꯍꯦꯛ ꯐꯪꯂꯦ ꯈꯟꯗꯨꯅ ꯅꯨꯃꯤꯗꯥꯡ ꯃꯌꯥꯝꯅ ꯇꯨꯝꯅ ꯍꯤꯞꯅꯈ꯭ꯔꯕ ꯃꯇꯝꯗ ꯂꯥꯏꯖꯤꯡ ꯂꯩꯃꯤꯅ ꯂꯩꯔꯤꯕ ꯇꯦꯛꯄꯤꯆꯥ ꯈꯨꯂꯦꯟ ꯇꯝꯅ ꯂꯥꯛꯂꯝꯃꯤ꯫ ꯇꯣꯂꯣꯡꯈꯣꯝꯕꯅ ꯇꯦꯛꯄꯤꯆꯥ ꯈꯨꯂꯦꯟ ꯌꯧꯔꯛꯄꯗ ꯑꯍꯤꯡ ꯅꯣꯡꯌꯥꯏ ꯑꯣꯏꯔꯦ꯫ ꯇꯣꯂꯣꯡꯈꯣꯝꯕ ꯊꯨꯅ ꯂꯥꯏꯖꯤꯡ ꯂꯦꯝꯕꯤꯍꯣꯏꯒꯤ ꯊꯣꯡꯗꯨ ꯊꯤꯟꯗꯨꯅ ꯂꯥꯏꯖꯤꯡ ꯂꯦꯝꯕꯤꯕꯨ ꯀꯧꯔꯝꯃꯤ꯫ ꯂꯥꯏꯖꯤꯡ ꯂꯦꯝꯕꯤꯁꯨ ꯃꯤꯅ ꯀꯧꯕꯒꯤ ꯃꯈꯣꯟꯗꯨ ꯇꯥꯕꯗ, "ꯀꯅꯥꯅꯣ ꯑꯍꯤꯡ ꯅꯣꯡꯌꯥꯏꯁꯤꯗ?" ꯇꯣꯂꯣꯡꯈꯣꯝꯕ ꯂꯥꯏꯖꯤꯡ ꯂꯦꯝꯕꯤꯒꯤ ꯄꯥꯎꯈꯨꯝꯗꯨ ꯇꯥꯕꯗ ꯈꯣꯟꯖꯦꯜ ꯄꯤꯛꯅ, "ꯂꯥꯏꯖꯤꯡ, ꯑꯩꯅꯦ, ꯇꯣꯂꯣꯡꯈꯣꯝꯕꯅꯦ꯫ ꯃꯄꯥꯟꯗ ꯑꯝꯇ ꯊꯣꯛꯂꯛꯎ꯫" ꯂꯥꯏꯖꯤꯡ ꯂꯦꯝꯕꯤ ꯇꯣꯂꯣꯡꯈꯣꯝꯕꯅꯦ ꯍꯥꯏꯕꯗꯨꯗ ꯊꯨꯅ ꯐꯃꯨꯡꯗꯒꯤ ꯍꯧꯒꯠꯂꯒ ꯊꯣꯡꯒꯤ ꯄꯅꯥꯗꯨ ꯍꯥꯡꯂꯛꯂꯝꯃꯤ꯫ ꯂꯥꯏꯖꯤꯡ ꯂꯦꯝꯕꯤ ꯇꯣꯂꯣꯡꯈꯣꯝꯕꯅ ꯑꯊꯦꯡꯕ ꯑꯍꯤꯡ ꯑꯁꯤꯗ ꯂꯦꯞꯂꯒ ꯂꯩꯔꯝꯕꯗꯨ ꯎꯕꯗ ꯏꯉꯛ ꯉꯛꯅ, "ꯏꯕꯨꯡ, ꯀꯔꯤꯅꯣ ꯇꯧꯔꯤꯁꯤꯕꯣ ꯑꯊꯦꯡꯕ ꯑꯍꯤꯡ ꯑꯁꯤꯗ?" ꯇꯣꯂꯣꯡꯈꯣꯝꯕ ꯂꯥꯏꯖꯤꯡ ꯂꯦꯝꯕꯤꯅ ꯍꯥꯏꯔꯛꯂꯤꯕ ꯋꯥꯗꯨꯒꯤ ꯑꯣꯟꯅ ꯇꯩꯅꯕꯗ, "ꯂꯥꯏꯖꯤꯡ, ꯍꯧꯖꯤꯛꯃꯛ ꯑꯩꯈꯣꯏ ꯑꯅꯤ ꯃꯐꯝ ꯑꯁꯤ ꯊꯥꯗꯣꯛꯇꯨꯅ ꯆꯠꯈ꯭ꯔꯁꯤ꯫" ꯂꯥꯏꯖꯤꯡ ꯂꯦꯝꯕꯤ ꯏꯉꯛ ꯉꯛꯅ, "ꯀꯩꯗꯧꯔꯒꯦ ꯏꯕꯣ? ꯏꯃꯨꯡꯗ ꯆꯪꯉꯣ, ꯑꯗꯨꯒ ꯇꯞꯅ ꯈꯟꯅꯁꯤ꯫" ꯇꯣꯂꯣꯡꯈꯣꯝꯕ ꯁꯣꯔ ꯁꯥꯡꯅ ꯍꯣꯟꯗꯣꯛꯂꯒ ꯃꯍꯥꯛꯀꯤ ꯂꯨꯍꯣꯡꯕꯒꯤ ꯋꯥꯐꯝ ꯇꯝꯂꯝꯃꯤ ꯑꯃꯁꯨꯡ ꯃꯍꯥꯛꯅ ꯃꯃꯥꯒꯤ ꯃꯐꯝꯗ ꯃꯤꯅꯝꯈꯤꯕ ꯑꯗꯨꯁꯨ ꯇꯝꯂꯝꯃꯤ꯫ ꯂꯥꯏꯖꯤꯡ ꯂꯦꯝꯕꯤ ꯇꯣꯂꯣꯡꯈꯣꯝꯕꯅ ꯃꯍꯥꯛꯄꯨ ꯑꯁꯨꯛ ꯌꯧꯅ ꯈꯟꯖꯔꯝꯒꯅꯤ ꯍꯥꯏꯕꯗꯤ ꯈꯜꯂꯨꯗꯕꯅꯤ꯫ ꯃꯤꯀꯨꯞꯁꯤꯗꯗꯤ ꯃꯍꯥꯛ ꯇꯣꯂꯣꯡꯈꯣꯝꯕꯒꯤ ꯃꯐꯝꯗ ꯃꯤꯅꯝꯕ ꯄꯥꯝꯗ꯭ꯔꯦ꯫ ꯑꯗꯨꯅ ꯃꯍꯥꯛꯀꯤ ꯑꯁꯦꯡꯕ ꯃꯁꯛ ꯑꯃꯗꯤ ꯃꯍꯥꯛꯅ ꯇꯣꯂꯣꯡꯈꯣꯝꯕꯒꯤ ꯃꯅꯥꯛ ꯅꯛꯅꯕ ꯍꯣꯠꯅꯕ ꯑꯃꯁꯨꯡ ꯃꯄꯥꯕꯨꯡꯅ ꯁꯤꯟꯅꯔꯛꯄ ꯊꯧꯗꯥꯡ ꯑꯗꯨ ꯃꯔꯤꯛ ꯆꯨꯝꯅ ꯇꯝꯂꯝꯃꯤ꯫ ꯂꯥꯏꯖꯤꯡ ꯂꯦꯝꯕꯤ ꯀꯞꯂꯗꯨꯅ, "ꯑꯩꯅ ꯅꯍꯥꯛꯀ ꯑꯁꯨꯝ ꯂꯣꯏꯅꯔꯛꯄꯗꯒꯤ ꯅꯍꯥꯛꯀꯤ ꯆꯝꯖꯔꯕ ꯅꯇꯧꯗ ꯉꯥꯎꯖꯈꯤ꯫ ꯑꯩ ꯏꯁꯥꯒꯤ ꯑꯁꯦꯡꯕ ꯁꯛꯇꯝ ꯐꯥꯎꯕ ꯀꯥꯎꯈꯤ꯫" ꯑꯁꯤ ꯍꯥꯏꯗꯨꯅ ꯂꯥꯏꯖꯤꯡ ꯂꯦꯝꯕꯤ ꯅꯣꯟꯊꯗꯨꯅ ꯍꯤꯛꯅ ꯍꯤꯛꯅ ꯀꯞꯂꯝꯃꯤ꯫ ꯇꯣꯂꯣꯡꯈꯣꯝꯕꯅ ꯂꯥꯏꯖꯤꯡ ꯂꯦꯝꯕꯤꯒꯤ ꯄꯥꯝꯕꯣꯝꯗ ꯆꯦꯠꯅ ꯄꯥꯏꯁꯤꯟꯗꯨꯅ, "ꯂꯥꯏꯖꯤꯡ, ꯅꯍꯥꯛꯅ ꯑꯣꯏꯅꯤꯡꯕ ꯑꯃ ꯑꯣꯏꯔꯕꯁꯨ ꯑꯩ ꯃꯗꯨꯗ ꯀꯔꯤꯁꯨ ꯅꯥꯆꯨꯡꯕ ꯄꯣꯛꯂꯨꯗꯦ꯫ ꯑꯩꯅ ꯅꯍꯥꯛꯄꯨ ꯅꯨꯡꯁꯤꯕꯗꯤ ꯅꯍꯥꯛꯀꯤ ꯃꯥꯏꯊꯣꯡꯗ ꯅꯨꯡꯁꯤꯈꯤꯕ ꯅꯠꯇꯦ, ꯅꯍꯥꯛꯀꯤ ꯑꯁꯦꯡꯕ ꯊꯃꯣꯏꯗꯨꯗꯅꯤ꯫ ꯃꯇꯝ ꯑꯁꯦ ꯌꯥꯔꯛꯇ꯭ꯔꯦ꯫ ꯍꯧꯖꯤꯛꯃꯛ ꯑꯩꯈꯣꯏ ꯑꯅꯤ ꯃꯐꯝ ꯑꯁꯦ ꯊꯥꯗꯣꯛꯇꯨꯅ ꯆꯠꯈ꯭ꯔꯁꯦ꯫" ꯂꯥꯏꯖꯤꯡ ꯂꯦꯝꯕꯤꯁꯨ ꯀꯞꯂꯤ ꯀꯞꯂꯤ ꯇꯧꯅ ꯍꯣꯏ ꯍꯥꯏꯕꯒꯨꯝ ꯃꯉꯛ ꯅꯣꯝꯂꯝꯃꯤ꯫ ꯂꯥꯏꯖꯤꯡ ꯂꯦꯝꯕꯤ ꯍꯅꯨꯕꯤ ꯑꯗꯨꯗ ꯆꯠꯂꯒꯦ ꯍꯥꯏꯔꯝꯗ ꯊꯣꯡꯗꯨ ꯍꯥꯏꯐꯦꯠ ꯉꯥꯁꯤꯜꯂꯝꯂꯒ ꯇꯣꯂꯣꯡ ꯈꯣꯝꯕꯒ ꯑꯍꯤꯡ ꯑꯗꯨꯗ ꯃꯐꯝ ꯑꯗꯨ ꯊꯥꯗꯣꯛꯇꯨꯅ ꯆꯠꯈꯤꯔꯝꯃꯤ꯫ ꯃꯈꯣꯏ ꯑꯅꯤꯅ ꯎꯃꯪ ꯋꯥꯡꯃ ꯐꯥꯎꯔꯒ ꯑꯁꯨꯝ ꯂꯥꯛꯄꯅ ꯅꯣꯡ ꯉꯥꯟꯐꯨꯡ ꯉꯥꯟꯐꯨꯡ ꯇꯧꯔꯛꯄ ꯃꯇꯝꯗ ꯂꯥꯏꯖꯤꯡ ꯂꯩꯃꯤꯗꯨ ꯋꯥꯔꯗꯨꯅ ꯁꯣꯔ ꯊꯕꯦꯠ ꯊꯕꯦꯠ ꯍꯣꯜꯂꯗꯨꯅ, "ꯏꯕꯨꯡ, ꯋꯥꯔꯦ, ꯉꯥꯏꯍꯥꯛꯇ ꯄꯣꯊꯥꯈꯤꯁꯦ꯫" ꯇꯣꯂꯣꯡ ꯈꯣꯝꯕ ꯂꯥꯏꯖꯤꯡ ꯂꯩꯃꯤꯒꯤ ꯃꯇꯧꯗꯨ ꯌꯥꯝꯅ ꯋꯥꯔ ꯃꯥꯜꯂꯦ ꯈꯜꯂꯗꯨꯅ ꯂꯥꯏꯖꯤꯡ ꯂꯩꯃꯤ ꯃꯈꯨꯠꯇꯨ ꯁꯝꯂꯒ, "ꯂꯥꯏꯖꯤꯡ, ꯑꯁꯤꯒꯤ ꯎꯈꯥꯁꯤꯗ ꯉꯥꯏꯍꯥꯛ ꯄꯣꯊꯥꯁꯤꯁꯦ꯫" ꯑꯁꯤ ꯍꯥꯏꯗꯨꯅ ꯃꯈꯣꯏ ꯑꯅꯤꯃꯛ ꯑꯆꯧꯕ ꯎꯖꯥꯎ ꯑꯃꯒꯤ ꯎꯈꯥꯗ ꯐꯝꯊꯔꯝꯃꯤ꯫ ꯉꯥꯏꯍꯥꯛ ꯄꯣꯊꯥꯔꯕ ꯇꯨꯡꯗ ꯃꯈꯣꯏ ꯑꯅꯤ ꯆꯠꯄ ꯑꯃꯨꯛ ꯍꯧꯏ꯫ ꯑꯗꯨꯕꯨ ꯈꯪꯍꯧꯗꯦ, ꯈꯔ ꯆꯠꯄꯒ ꯂꯥꯏꯖꯤꯡ ꯂꯩꯃꯤꯅ ꯀꯔꯤꯒꯨꯝꯕ ꯄꯣꯠꯁꯛ ꯑꯃꯗ ꯅꯦꯠꯂꯨꯕꯗꯒꯤ ꯃꯈꯣꯡꯗꯨ ꯐꯥꯖꯤꯟꯕꯗꯧꯅ ꯇꯧꯔꯛꯂꯝꯃꯤ꯫ ꯈꯨꯗꯛ ꯑꯗꯨꯗ ꯂꯥꯏꯖꯤꯡ ꯂꯩꯃꯤꯒꯤ ꯃꯈꯣꯡꯗꯨ ꯊꯧꯔꯤ ꯀꯥꯡꯒꯣꯏ ꯑꯃꯅ ꯄꯨꯟꯁꯤꯜꯂꯒ ꯃꯀꯣꯛꯅ ꯂꯩꯃꯥꯏꯔꯣꯝꯗ ꯌꯥꯟꯊꯗꯨꯅ ꯊꯧꯔꯤ ꯑꯗꯨꯅ ꯎꯁꯥ ꯑꯃꯗ ꯌꯥꯟꯗꯨꯅ ꯂꯩꯈ꯭ꯔꯦ꯫ ꯇꯧꯔꯛꯂꯤꯕ ꯃꯇꯧꯗꯨ ꯈꯨꯗꯛꯇ ꯇꯧꯔꯛꯄ ꯑꯣꯏꯕꯅ ꯇꯣꯂꯣꯡ ꯈꯣꯝꯕ ꯉꯛꯅ ꯌꯦꯡꯗꯨꯅ ꯂꯩꯔꯝꯃꯤ꯫ ꯇꯣꯂꯣꯡ ꯈꯣꯝꯕ ꯂꯥꯏꯖꯤꯡ ꯂꯩꯃꯤ ꯃꯅꯥꯛꯇ ꯆꯪꯁꯤꯜꯂꯒ, "ꯂꯥꯏꯖꯤꯡ, ꯅꯪ ꯀꯩꯁꯨ ꯇꯧꯔꯣꯏ꯫ ꯑꯩꯒꯤ ꯈꯨꯠꯆꯨ ꯊꯥꯡ ꯑꯁꯤꯅ ꯊꯧꯔꯤꯁꯤꯕꯨ ꯀꯛꯀꯦ꯫" ꯑꯁꯤ ꯍꯥꯏꯗꯨꯅ ꯇꯣꯂꯣꯡ ꯈꯣꯝꯕ ꯎꯗꯨ ꯀꯥꯗꯨꯅ ꯊꯧꯔꯤꯗꯨ ꯀꯛꯀꯦ ꯇꯧꯏ꯫ ꯑꯗꯨꯕꯨ ꯊꯧꯔꯤꯗꯨ ꯊꯥꯡ ꯊꯥꯕꯗ ꯆꯪꯂꯝꯗꯦ꯫ ꯑꯗꯨꯕꯨ ꯇꯣꯂꯣꯡ ꯈꯣꯝꯕꯗꯤ ꯂꯦꯞꯄ ꯂꯩꯇ ꯃꯥꯒꯤ ꯈꯨꯠꯆꯨ ꯊꯥꯡ ꯑꯗꯨꯅ ꯊꯧꯔꯤꯗꯨ ꯇꯝꯅ ꯌꯥꯟꯁꯤꯜꯂꯝꯃꯤ꯫ ꯂꯥꯏꯖꯤꯡ ꯂꯩꯃꯤ ꯋꯥꯈꯜ ꯂꯥꯛꯂꯝꯃꯤ, ꯊꯧꯔꯤ ꯑꯁꯤ ꯑꯆꯝꯕ ꯊꯧꯔꯤ ꯅꯠꯇꯦ ꯍꯥꯏꯕ꯫ ꯈꯣꯌꯨꯝ ꯂꯥꯏꯅ ꯂꯥꯏ ꯐꯠꯇꯕ ꯐꯥꯅꯕ ꯂꯩꯋꯥ ꯁꯣꯜꯂꯒ ꯂꯥꯡ ꯊꯥꯛꯂꯒ ꯊꯝꯂꯝꯕꯅꯤ ꯍꯥꯏꯕ꯫ ꯂꯥꯏꯖꯤꯡ ꯂꯩꯃꯤ ꯈꯣꯟꯖꯦꯜ ꯇꯅꯤꯛꯅ, "ꯏꯕꯣꯛ, ꯅꯍꯥꯛ ꯃꯐꯝꯁꯦ ꯊꯥꯗꯣꯛꯇꯨꯅ ꯆꯠꯈ꯭ꯔꯣ, ꯅꯠꯇ꯭ꯔꯕꯗꯤ ꯅꯍꯥꯛ ꯁꯣꯏꯗꯅ ꯑꯋꯥꯐꯝꯗ ꯇꯥꯕ ꯇꯥꯔꯦ꯫" ꯇꯣꯂꯣꯡ ꯈꯣꯝꯕ ꯂꯥꯏꯖꯤꯡ ꯂꯩꯃꯤꯒꯤ ꯋꯥꯗꯨ ꯇꯥꯕꯗ ꯉꯛꯅ, "ꯀꯩꯅꯣ ꯂꯥꯏꯖꯤꯡ, ꯅꯪꯅ ꯍꯥꯏꯗꯨꯕꯣ? ꯅꯪꯕꯨ ꯍꯨꯟꯗꯣꯛꯂꯝꯂꯒ ꯑꯩꯅ ꯀꯔꯝꯅ ꯃꯐꯝ ꯑꯁꯦ ꯊꯥꯗꯣꯛꯇꯨꯅ ꯆꯠꯇꯣꯏꯅꯣ? ꯅꯪꯕꯨ ꯉꯥꯎꯔꯕꯣ?" ꯂꯥꯏꯖꯤꯡ ꯂꯩꯃꯤ ꯀꯞꯂꯗꯨꯅ, "ꯏꯕꯣꯛ, ꯑꯩꯒꯤ ꯈꯣꯡꯗ ꯄꯨꯜꯂꯤꯕ ꯊꯧꯔꯤꯁꯦ ꯑꯆꯝꯕ ꯊꯧꯔꯤ ꯅꯠꯇꯦ꯫ ꯂꯥꯏ ꯐꯠꯇꯕ ꯐꯥꯅꯕ ꯂꯩꯋꯥ ꯁꯣꯜꯂꯒ ꯂꯥꯡ ꯊꯥꯛꯂꯒ ꯊꯝꯕ ꯊꯧꯔꯤꯅꯤ꯫ ꯃꯁꯤꯗꯒꯤ ꯑꯩꯅ ꯅꯥꯟꯊꯣꯛꯄ ꯉꯝꯕꯒꯤ ꯎꯄꯥꯏ ꯂꯩꯇ꯭ꯔꯦ꯫" ꯇꯣꯂꯣꯡ ꯈꯣꯝꯕ ꯂꯥꯏꯖꯤꯡ ꯂꯩꯃꯤꯕꯨ ꯅꯨꯡꯁꯤꯅ ꯌꯦꯡꯂꯒ, "ꯂꯥꯏꯖꯤꯡ, ꯅꯪꯅ ꯅꯥꯟꯊꯣꯛꯄ ꯉꯝꯗꯅ ꯃꯐꯝ ꯑꯁꯤꯗ ꯂꯩꯔꯕꯗꯤ ꯑꯩꯒꯤꯁꯨ ꯂꯩꯐꯝꯅꯤ ꯃꯐꯝ ꯑꯁꯦ꯫ ꯃꯤꯀꯨꯞ ꯑꯃꯠꯇ ꯐꯥꯎꯕ ꯑꯩꯅ ꯅꯪꯕꯨ ꯊꯥꯗꯣꯛꯂꯣꯏ꯫" ꯃꯇꯝꯁꯤꯗ ꯂꯥꯏꯋꯥꯒꯤ ꯂꯥꯡ ꯊꯥꯛꯂꯝꯕ ꯈꯣꯌꯨꯝ ꯂꯥꯏ ꯑꯅꯤꯈꯛ ꯂꯥꯛꯄꯒꯤ ꯁꯥꯃꯤꯟ ꯐꯪꯂꯝꯃꯤ꯫ ꯂꯥꯏꯖꯤꯡꯂꯩꯃꯤ ꯄꯥꯈꯠꯅ, "ꯏꯕꯨꯡ, ꯃꯐꯝ ꯑꯁꯦ ꯊꯥꯗꯣꯛꯇꯨꯅ ꯊꯨꯅ ꯆꯠꯈ꯭ꯔꯣ꯫" ꯂꯥꯏꯖꯤꯡꯂꯦꯝꯕꯤꯅ ꯇꯣꯂꯣꯡꯈꯣꯝꯕꯗꯨ ꯆꯠꯈꯤꯅꯕ ꯐꯅ ꯀꯟꯅ ꯍꯥꯏꯔꯕꯁꯨ ꯇꯣꯂꯣꯡꯈꯣꯝꯕꯅ ꯆꯠꯂꯨ ꯍꯥꯏꯕ ꯌꯥꯔꯝꯗꯦ꯫ ꯈꯣꯌꯨꯝ ꯂꯥꯏ ꯑꯅꯤꯈꯛꯇꯨꯒꯤ ꯃꯅꯨꯡꯗꯒꯤ ꯑꯃꯅ ꯂꯥꯏꯖꯤꯡꯂꯦꯝꯕꯤꯗ ꯑꯣꯟꯁꯤꯜꯂꯒ ꯁꯨꯝꯅ ꯍꯥꯏꯔꯛꯏ, "ꯂꯥꯏ ꯐꯠꯇꯕꯤ, ꯀꯔꯤꯒꯤꯅꯣ ꯅꯍꯥꯛꯅ ꯇꯥꯏꯕꯪ ꯃꯤ ꯑꯁꯤꯕꯨ ꯂꯧꯅꯝ ꯇꯧꯗꯨꯅ ꯆꯠꯅꯕ ꯍꯣꯠꯅꯔꯤꯕ?" ꯈꯣꯌꯨꯝ ꯂꯥꯏꯗꯨꯒꯤ ꯋꯥꯗꯨ ꯂꯥꯏꯖꯤꯡꯂꯦꯝꯕꯤꯅ ꯈꯨꯝꯕ ꯅꯪꯗ꯭ꯔꯤꯉꯩꯗ ꯇꯣꯂꯣꯡꯈꯣꯝꯕꯅ ꯑꯣꯛꯂꯒ ꯈꯨꯝꯂꯛꯏ, "ꯃꯁꯤꯗ ꯃꯥꯒꯤ ꯃꯔꯥꯜ ꯅꯠꯇꯦ, ꯑꯩ ꯏꯁꯥꯅ ꯌꯥꯅ ꯂꯥꯛꯈꯤꯕꯅꯤ꯫" ꯇꯣꯂꯣꯡꯈꯣꯝꯕꯒꯤ ꯋꯥꯗꯨ ꯇꯥꯕꯗ ꯈꯣꯌꯨꯝ ꯂꯥꯏ ꯑꯅꯤꯗꯨ ꯅꯣꯛꯂꯝꯃꯤ꯫ ꯑꯃꯅ ꯅꯣꯛꯂꯒ ꯑꯁꯨꯝꯅ ꯍꯥꯏꯔꯛꯏ, "ꯃꯁꯤꯗꯤ ꯐꯖꯅ ꯁꯨꯝꯈ꯭ꯔꯦ꯫" ꯇꯥꯟꯖꯥꯁꯤꯗ ꯀꯣꯛꯂꯥꯏꯅ ꯊꯥꯔꯛꯄ ꯂꯥꯏ ꯐꯠꯇꯕ ꯑꯅꯤꯈꯛꯇꯨ ꯃꯐꯝ ꯑꯗꯨꯗ ꯌꯧꯁꯤꯜꯂꯛꯂꯝꯃꯤ꯫ ꯃꯈꯣꯏ ꯑꯅꯤꯗꯨ ꯂꯥꯏꯖꯤꯡꯂꯩꯃꯤꯅ ꯂꯩꯔꯝꯂꯤꯕ ꯐꯤꯕꯝꯗꯨꯗ ꯑꯃꯅ ꯁꯥꯎꯅ ꯑꯁꯨꯝꯅ ꯍꯥꯏꯔꯛꯏ, "ꯃꯖꯥꯕꯦꯝꯃ, ꯅꯍꯥꯛ ꯍꯧꯖꯤꯛꯇꯤ ꯇꯥꯏꯕꯪ ꯃꯤꯁꯤ ꯊꯥꯖꯔꯨꯕꯒꯤ ꯃꯈꯣꯏꯒꯤ ꯂꯥꯡꯗ ꯊꯨꯔꯦꯗꯅ꯫ ꯑꯩꯈꯣꯏꯒꯤ ꯏꯅꯤꯡꯊꯧꯅ ꯁꯤꯟꯅꯕ ꯊꯧꯗꯥꯡꯗꯨ ꯄꯥꯡꯂꯝꯂꯕꯗꯤ ꯉꯁꯤ ꯃꯖꯥ ꯏꯕꯦꯝꯃꯅ ꯇꯥꯔꯤꯕ ꯑꯋꯥꯕꯁꯦ ꯇꯥꯔꯝꯂꯣꯏꯗꯕꯅꯤ꯫" ꯂꯥꯏꯖꯤꯡꯂꯦꯝꯕꯤ ꯂꯥꯏ ꯐꯠꯇꯕ ꯑꯗꯨꯒꯤ ꯋꯥꯗꯨ ꯇꯥꯕꯗ ꯈꯨꯝꯒꯦ ꯇꯧꯕꯅꯤ, ꯑꯗꯨꯕꯨ ꯈꯪꯍꯧꯗꯦ꯫ ꯂꯥꯏ ꯐꯠꯇꯕ ꯑꯅꯤꯗꯨꯒ ꯈꯣꯌꯨꯝ ꯂꯥꯏ ꯑꯅꯤꯈꯛꯇꯨꯒ ꯑꯀꯟꯕ ꯃꯑꯣꯡꯗ ꯆꯥꯏꯅꯔꯛꯂꯝꯃꯤ꯫ ꯃꯈꯣꯏ ꯃꯈꯣꯏꯒꯤ ꯍꯩꯖ ꯍꯩꯖꯕ ꯊꯥꯡ ꯇꯥ ꯂꯥꯏꯋꯥ ꯇꯤꯟꯋꯥ ꯇꯧꯅꯔꯤ, ꯑꯗꯨꯕꯨ ꯑꯃꯅ ꯑꯃꯗ ꯍꯦꯟꯖꯤꯟꯅꯕꯗꯤ ꯉꯝꯅꯔꯝꯗꯦ꯫ ꯃꯇꯥꯡ ꯑꯁꯤꯗ ꯂꯥꯏꯖꯤꯡꯂꯦꯝꯕꯤꯒꯤ ꯃꯟꯅꯤ ꯇꯤꯟꯀꯣꯛꯂꯥꯏꯗꯨ ꯂꯥꯛꯂꯒ ꯂꯥꯏꯖꯤꯡꯂꯦꯝꯕꯤꯒꯤ ꯃꯈꯣꯡꯗ ꯄꯨꯜꯂꯤꯕ ꯊꯧꯔꯤꯗꯨ ꯃꯍꯥꯛꯀꯤ ꯃꯇꯤꯛ ꯂꯩꯔꯕ ꯈꯨꯠꯆꯨ ꯊꯥꯡ ꯑꯗꯨꯅ ꯂꯦꯟꯊꯠꯂꯝꯃꯤ, ꯑꯗꯨꯒ ꯂꯥꯏꯖꯤꯡꯂꯦꯝꯕꯤꯕꯨ ꯃꯐꯝ ꯑꯗꯨꯗꯒꯤ ꯄꯨꯗꯨꯅ ꯆꯠꯈꯤꯔꯝꯃꯤ꯫ ꯃꯗꯨ ꯎꯕꯗ ꯂꯥꯏ ꯐꯠꯇꯕ ꯑꯅꯤꯗꯨꯁꯨ ꯃꯐꯝ ꯑꯗꯨ ꯊꯥꯗꯣꯛꯇꯨꯅ ꯆꯠꯈꯤꯔꯝꯃꯤ꯫ ꯇꯣꯂꯣꯡꯈꯣꯝꯕꯁꯨ ꯂꯥꯏꯖꯤꯡꯂꯦꯝꯕꯤꯒꯤ ꯃꯇꯨꯡ ꯏꯟꯅꯒꯦ ꯇꯧꯔꯝꯃꯤ, ꯑꯗꯨꯕꯨ ꯈꯣꯌꯨꯝ ꯂꯥꯏ ꯑꯅꯤꯗꯨꯅ ꯇꯣꯂꯣꯡꯈꯣꯝꯕꯕꯨ ꯐꯥꯖꯤꯜꯂꯝꯃꯤ꯫ ꯂꯥꯏꯖꯤꯡꯂꯦꯝꯕꯤꯗꯨ ꯃꯅꯦ ꯏꯕꯦꯝꯃꯅ ꯃꯄꯥꯕꯨꯡ ꯀꯣꯛꯂꯥꯏꯒꯤ ꯃꯃꯥꯡꯗ ꯏꯟꯁꯤꯜꯂꯝꯃꯤ꯫ ꯀꯣꯛꯂꯥꯏ ꯃꯆꯟꯗ ꯅꯣꯛꯐꯦꯠ ꯇꯧꯅ ꯌꯦꯡꯂꯒ ꯂꯥꯏꯖꯤꯡꯂꯦꯝꯕꯤꯗ ꯑꯣꯟꯁꯤꯜꯂꯒ, "ꯂꯝꯍꯦꯟꯕꯤ, ꯅꯃꯥ ꯅꯄꯥꯅ ꯍꯥꯏꯕ ꯏꯟꯗꯕꯤ, ꯐꯩ, ꯅꯪ ꯍꯧꯖꯤꯛꯇꯤ ꯅꯈꯣꯡ ꯅꯈꯨꯠ ꯄꯨꯟꯁꯤꯜꯂꯒ ꯊꯝꯂꯗꯕꯅꯤ꯫ ꯍꯩ, ꯀꯅꯥ ꯂꯩ? ꯃꯁꯤꯒꯤ ꯂꯝꯍꯦꯟꯕꯤ ꯑꯁꯤ ꯀꯩꯁꯨꯝꯁꯪꯗ ꯅꯝꯁꯤꯜꯂꯨ꯫" ꯂꯥꯏꯖꯤꯡꯂꯦꯝꯕꯤ ꯀꯞꯂꯗꯨꯅ ꯃꯄꯥꯕꯨꯡꯗ ꯑꯣꯟꯁꯤꯜꯂꯒ ꯀꯞꯂꯒ, "ꯄꯥꯕꯨꯡ, ꯑꯗꯨꯇꯗꯤ ꯇꯧꯕꯤꯅꯨ꯫ ꯑꯩ ꯃꯇꯨꯡꯗ ꯄꯥꯕꯨꯡꯅ ꯍꯥꯏꯕ ꯂꯣꯏꯅ ꯌꯥꯖꯔꯒꯦ꯫" ꯂꯥꯏꯖꯤꯡꯂꯦꯝꯕꯤ ꯃꯄꯥꯕꯨꯡꯅ ꯊꯧꯁꯥꯗꯅ ꯂꯩꯕꯗꯨꯗ ꯃꯅꯦꯗ ꯑꯃꯨꯛ ꯑꯣꯟꯁꯤꯜꯂꯒ, "ꯏꯅꯦ, ꯄꯥꯕꯨꯡꯁꯦ ꯑꯃꯨꯛꯇ ꯊꯦꯝꯕꯤꯌꯨ꯫ ꯑꯩ ꯃꯇꯨꯡꯗ ꯅꯣꯏꯅ ꯌꯥꯗꯕ ꯊꯕꯛ ꯑꯃꯠꯇ ꯇꯧꯔꯔꯣꯏꯌꯦ꯫" ꯃꯅꯦꯗꯨ ꯂꯥꯏꯖꯤꯂꯦꯡꯕꯤꯒꯤ ꯃꯇꯧꯗꯨ ꯅꯨꯡꯉꯥꯏꯇ꯭ꯔꯦ, ꯑꯗꯨꯕꯨ ꯃꯕꯨꯡꯅ ꯁꯥꯎꯔꯤꯕꯗꯨ ꯈꯔ ꯐꯈꯤꯁꯅꯨ ꯈꯟꯗꯨꯅ ꯂꯥꯏꯖꯤꯡꯂꯦꯝꯕꯤꯗ ꯑꯣꯟꯁꯤꯜꯂꯒ ꯃꯅꯦꯅ, "ꯂꯥꯏꯖꯤꯡ, ꯅꯪ ꯃꯇꯝ ꯈꯔꯗꯤ ꯀꯩꯁꯨꯝꯁꯪꯗ ꯂꯩꯔꯨꯔꯣ꯫ ꯑꯩ ꯅꯄꯥꯕꯨꯡꯕꯨ ꯇꯞꯅ ꯊꯦꯝꯂꯒꯦ꯫" ꯂꯥꯏꯖꯤꯡꯂꯦꯝꯕꯤ ꯃꯅꯦꯒꯤ ꯋꯥꯗꯨ ꯇꯥꯕꯗ ꯀꯔꯤꯁꯨ ꯍꯥꯏꯗ ꯍꯤꯛꯅ ꯍꯤꯛꯅ ꯀꯞꯂꯝꯃꯤ꯫ ꯂꯥꯏꯖꯤꯡꯂꯦꯝꯕꯤꯒꯤ ꯃꯅꯦꯗꯨ ꯂꯥꯏꯖꯤꯡꯂꯦꯝꯕꯤꯒꯤ ꯃꯇꯧꯗꯨ ꯇꯁꯦꯡꯅ ꯅꯨꯡꯉꯥꯏꯇ꯭ꯔꯦ꯫ ꯑꯗꯨꯕꯨ ꯀꯔꯤꯁꯨ ꯍꯥꯏꯖꯕꯗꯤ ꯉꯝꯂꯝꯗꯦ꯫ ꯇꯁꯦꯡꯅ ꯀꯣꯛꯂꯥꯏꯁꯨ ꯃꯆꯥꯅꯨꯄꯤꯕꯨ ꯀꯩꯁꯨꯝꯁꯪꯗ ꯅꯝꯁꯤꯟꯕꯗꯨ ꯄꯥꯝꯗꯕꯅꯤ꯫ ꯑꯗꯨꯕꯨ ꯃꯅꯥꯏ ꯃꯁꯦꯟ ꯃꯌꯥꯝꯅ ꯃꯥꯒꯤ ꯃꯊꯛꯇ ꯋꯥ ꯉꯥꯡꯂꯛꯀꯗꯕꯗꯨ ꯃꯍꯥꯛꯅ ꯍꯥꯟꯅ ꯎꯔꯝꯃꯤ꯫ ꯅꯥꯀꯟ ꯑꯃꯔꯣꯝꯗꯁꯨ ꯇꯣꯂꯣꯡꯈꯣꯝꯕꯁꯨ ꯈꯣꯌꯨꯝꯂꯥꯏ ꯑꯅꯤꯗꯨꯅ ꯃꯃꯥ ꯃꯄꯥꯒꯤ ꯃꯅꯥꯛꯇ ꯄꯨꯗꯨꯅ ꯂꯥꯛꯂꯝꯃꯤ꯫ ꯈꯣꯌꯨꯝꯂꯥꯏ ꯑꯅꯤꯗꯨꯅ ꯇꯝꯕꯗꯒꯤ ꯃꯃꯥ ꯃꯄꯥꯇ ꯅꯠꯇꯅ ꯇꯥꯏꯕꯪ ꯃꯤ ꯄꯨꯝꯅꯃꯛꯅ ꯈꯟꯅꯔꯝꯃꯤ꯫ ꯃꯈꯣꯏꯒꯤ ꯃꯆꯥ ꯏꯕꯨꯡꯉꯣ ꯇꯣꯂꯣꯡꯈꯣꯝꯕꯁꯤ ꯂꯥꯏ ꯐꯠꯇꯕꯤ ꯑꯃꯅ ꯆꯦꯟꯗꯨꯅ ꯄꯨꯗꯧꯕꯒꯤ ꯇꯧꯔꯝꯂꯦ ꯍꯥꯏꯅ꯫ ꯂꯥꯏ ꯑꯅꯤꯗꯨꯅ ꯂꯥꯏꯋꯥ ꯇꯧꯗꯨꯅ ꯇꯣꯂꯣꯡꯈꯣꯝꯕꯕꯨ ꯃꯌꯨꯝ ꯁꯪꯒꯥꯏꯗꯒꯤ ꯍꯦꯟꯗꯣꯛꯍꯜꯂꯝꯗꯦ꯫ ꯀꯣꯛꯂꯥꯏ ꯃꯍꯥꯛꯀꯤ ꯁꯔꯧ ꯈꯨꯗꯤꯡ ꯇꯥꯏꯕꯪ ꯃꯤ ꯑꯃꯁꯨꯡ ꯈꯣꯌꯨꯝ ꯂꯥꯏꯌꯥꯝ ꯄꯨꯝꯅꯃꯛꯅ ꯈꯪꯈ꯭ꯔꯦ ꯈꯟꯕꯗ ꯀꯔꯤ ꯇꯧꯁꯤꯒꯦ ꯍꯥꯏꯅ ꯈꯜꯂꯝꯃꯤ꯫ ꯃꯅꯥꯏ ꯃꯁꯦꯟ ꯈꯔꯒꯁꯨ ꯀꯨꯞꯅ ꯋꯥꯇꯥꯅꯔꯝꯃꯤ꯫ ꯈꯟꯅꯕ ꯌꯥꯕ ꯈꯟꯅꯔꯕ ꯇꯨꯡꯗ ꯃꯃꯥꯡꯗ ꯇꯧꯈꯤꯕ ꯑꯗꯨꯒꯨꯝ ꯍꯟꯗꯛꯁꯨ ꯈꯣꯌꯨꯝ ꯂꯥꯏ ꯑꯃꯁꯨꯡ ꯇꯥꯏꯕꯪ ꯃꯤꯒꯤ ꯃꯊꯛꯇ ꯂꯥꯟꯗꯥꯔꯁꯦ ꯍꯥꯏꯅ ꯂꯦꯞꯅꯔꯝꯃꯤ꯫ ꯀꯣꯛꯂꯥꯏꯅ ꯂꯨꯆꯤꯡꯗꯨꯅ ꯂꯥꯏ ꯐꯠꯇꯕ ꯃꯌꯥꯝꯗꯨ ꯇꯥꯏꯕꯪ ꯃꯤꯅ ꯂꯩꯔꯤꯕ ꯃꯤꯔꯝꯂꯦꯟꯗ ꯂꯥꯟꯗꯥꯕ ꯍꯧꯔꯛꯂꯝꯃꯤ꯫ ꯁꯨꯖ ꯅꯣꯝꯖꯔꯒ ꯍꯤꯡꯖꯕ, ꯀꯔꯤꯁꯨ ꯈꯪꯖꯗꯕ ꯇꯥꯏꯕꯪ ꯃꯤ ꯀꯌꯥꯕꯨ ꯂꯥꯏ ꯐꯠꯇꯕꯁꯤꯡꯅ ꯍꯥꯠꯇꯣꯛꯄꯤꯔꯝꯃꯤ꯫ ꯄꯥꯎꯁꯤ ꯄꯨꯊꯤꯕꯒꯤ ꯅꯥꯀꯣꯡ ꯌꯧꯔꯛꯂꯝꯃꯤ꯫ ꯄꯥꯎꯁꯤ ꯇꯥꯕꯗ ꯄꯨꯊꯤꯕ ꯃꯩ ꯍꯧꯅ ꯁꯥꯎꯔꯝꯃꯤ꯫ ꯃꯅꯥꯏ ꯈꯔꯗ ꯇꯣꯂꯣꯡꯈꯣꯝꯕꯕꯨ ꯆꯦꯛꯁꯤꯟꯅ ꯁꯦꯟꯅꯧ ꯍꯥꯏꯔꯝꯂꯒ ꯂꯥꯟꯒꯤꯗꯃꯛ ꯈꯣꯡꯁꯥꯟꯈꯤꯔꯝꯃꯤ꯫ ꯈꯣꯌꯨꯝ ꯂꯥꯏꯒꯤ ꯂꯨꯆꯤꯡꯕ ꯑꯗꯨꯒꯤ ꯅꯥꯀꯣꯡꯁꯨ ꯌꯧꯈꯤꯔꯝꯃꯤ꯫ ꯃꯍꯥꯛꯁꯨ ꯈꯨꯗꯛꯇ ꯃꯅꯥꯏ ꯃꯁꯦꯟ ꯃꯌꯥꯝꯗ ꯂꯥꯟꯒꯤꯗꯃꯛ ꯁꯦꯝ ꯁꯥꯎ ꯍꯥꯏꯅ ꯊꯧꯗꯥꯔꯝꯃꯤ꯫ ꯑꯁꯨꯝ ꯇꯧꯅ ꯑꯀꯟꯕ ꯂꯥꯟꯖꯥꯎ ꯑꯃ ꯊꯦꯡꯅꯔꯝꯃꯤ꯫ ꯃꯇꯝ ꯑꯁꯤꯗ ꯂꯥꯏꯖꯤꯡꯂꯦꯝꯕꯤꯕꯨ ꯃꯅꯦꯅ ꯀꯩꯁꯨꯝꯁꯪꯗꯒꯤ ꯊꯥꯗꯣꯛꯄꯤꯔꯝꯃꯤ꯫ ꯂꯥꯏꯖꯤꯡꯂꯦꯝꯕꯤ ꯄꯟꯊꯗꯅ ꯂꯥꯏ ꯐꯠꯇꯕꯁꯤꯡꯒ ꯈꯣꯌꯨꯝ ꯂꯥꯏꯌꯥꯝꯁꯤꯡꯒꯅ ꯊꯦꯡꯅꯔꯤꯕ ꯃꯐꯝ ꯑꯗꯨ ꯇꯝꯅ ꯆꯠꯈꯤꯔꯝꯃꯤ꯫ ꯀꯥꯏꯅꯊꯪꯗ ꯈꯣꯌꯨꯝ ꯂꯥꯏꯌꯥꯝꯁꯤꯡꯅ ꯀꯣꯛꯂꯥꯏꯕꯨ ꯐꯥꯔꯝꯃꯤ꯫ ꯃꯇꯝ ꯑꯁꯤꯗ ꯂꯥꯏꯖꯤꯡꯂꯦꯝꯕꯤ ꯑꯃꯗꯤ ꯃꯅꯦ ꯑꯅꯤꯅ ꯌꯥꯝꯂꯕ ꯂꯥꯏ ꯐꯠꯇꯕꯁꯤꯡ ꯑꯃꯨꯛ ꯄꯨꯗꯨꯅ ꯂꯥꯛꯂꯒ ꯃꯄꯥꯕꯨꯡꯕꯨ ꯀꯟꯅꯕ ꯍꯣꯠꯅꯔꯝꯃꯤ꯫ ꯃꯇꯝ ꯑꯁꯤꯗ ꯇꯣꯂꯣꯡꯈꯣꯝꯕꯁꯨ ꯂꯣꯟꯅ ꯀꯅꯥ ꯈꯪꯍꯟꯗ ꯃꯌꯨꯝꯗꯒꯤ ꯆꯦꯟꯊꯣꯔꯛꯇꯨꯅ ꯂꯥꯟꯕꯨꯡ ꯇꯝꯅ ꯂꯥꯛꯂꯝꯃꯤ꯫ ꯇꯣꯂꯣꯡꯈꯣꯝꯕꯅ ꯌꯧꯁꯤꯜꯂꯛꯄꯗ ꯈꯣꯌꯨꯝ ꯂꯥꯏ ꯑꯃꯅ ꯂꯥꯏꯖꯤꯡꯂꯦꯝꯕꯤꯗ ꯊꯥꯡꯅ ꯊꯤꯟꯒꯦ ꯇꯧꯔꯝꯃꯤ꯫ ꯄꯟꯊꯗꯅ ꯇꯣꯂꯣꯡꯈꯣꯝꯕꯅ ꯈꯣꯌꯨꯝ ꯂꯥꯏ ꯑꯗꯨ ꯇꯝꯅ ꯂꯩꯃꯥꯏꯗ ꯇꯥꯔꯝꯕ ꯇꯥ ꯑꯃ ꯂꯧꯈꯠꯂꯒ ꯂꯪꯈꯤꯔꯝꯃꯤ꯫ ꯁꯥꯔꯛ ꯁꯤꯔꯛꯄ ꯇꯟꯖꯥꯗ ꯂꯥꯏꯖꯤꯡꯂꯦꯝꯕꯤꯒꯤ ꯃꯅꯦꯅ ꯃꯕꯨꯡ ꯀꯣꯛꯂꯥꯏꯕꯨ ꯈꯣꯌꯨꯝ ꯂꯥꯏꯒꯤ ꯃꯈꯨꯠꯇꯒꯤ ꯅꯥꯟꯊꯣꯛꯍꯜꯂꯝꯃꯤ꯫ ꯑꯗꯨꯕꯨ ꯂꯥꯟꯁꯤꯗꯤ ꯃꯈꯣꯏꯅ ꯉꯝꯒꯅꯤ ꯍꯥꯏꯕ ꯊꯥꯖꯔꯛꯇꯕꯗꯒꯤ ꯂꯥꯏꯖꯤꯡꯂꯦꯝꯕꯤꯒꯤ ꯃꯅꯦꯅ ꯂꯥꯏꯖꯤꯡꯂꯦꯝꯕꯤꯗ ꯑꯣꯟꯁꯤꯜꯂꯒ, "ꯂꯥꯏꯖꯤꯡ, ꯂꯥꯟꯁꯦ ꯑꯩꯈꯣꯏꯅ ꯉꯝꯒꯅꯤ ꯍꯥꯏꯕ ꯊꯥꯖꯗ꯭ꯔꯦ꯫ ꯑꯗꯨꯅ ꯑꯩꯈꯣꯏ ꯃꯐꯝ ꯑꯁꯤ ꯊꯨꯅ ꯊꯥꯗꯣꯛꯅꯕ ꯇꯧꯁꯤ꯫" ꯑꯁꯤ ꯍꯥꯏꯗꯨꯅ ꯃꯅꯦꯒ ꯃꯄꯥꯕꯨꯡꯒꯗꯨ ꯆꯦꯟꯅꯕ ꯑꯍꯥꯡꯕ ꯇꯟꯖꯥ ꯌꯦꯡꯂꯝꯃꯤ꯫ ꯑꯗꯨꯕꯨ ꯂꯥꯏꯖꯤꯡꯂꯦꯝꯕꯤꯗꯤ ꯇꯣꯂꯣꯡꯈꯣꯝꯕꯒꯤ ꯈꯜꯂꯒ ꯃꯐꯝ ꯑꯗꯨ ꯊꯥꯗꯣꯛꯇꯨꯅ ꯆꯠꯂꯔꯣꯏ ꯍꯥꯏꯔꯝꯃꯤ꯫ ꯎꯄꯥꯏ ꯂꯩꯇ ꯃꯅꯦꯒ ꯃꯄꯥꯕꯨꯡꯒꯗꯨ ꯃꯐꯝ ꯑꯗꯨ ꯊꯥꯗꯣꯛꯇꯨꯅ ꯆꯠꯈꯤꯔꯝꯃꯤ꯫ ꯈꯣꯌꯨꯝ ꯂꯥꯌꯥꯝꯁꯤꯡꯅ ꯂꯥꯏꯖꯤꯡꯂꯦꯝꯕꯤꯕꯨ ꯍꯤꯡꯅ ꯐꯥꯔꯝꯃꯤ꯫ ꯇꯣꯂꯣꯡꯈꯣꯝꯕꯁꯨ ꯈꯣꯌꯨꯝ ꯂꯥꯏꯗ ꯈꯨꯠ ꯊꯥꯔꯨꯕ ꯑꯣꯏꯕꯅ ꯃꯥꯁꯨ ꯐꯥꯖꯤꯜꯂꯝꯃꯤ꯫ ꯃꯇꯝ ꯑꯁꯤꯗ ꯇꯣꯂꯣꯡꯈꯣꯝꯕꯒꯤ ꯃꯄꯥꯕꯨꯡ ꯄꯨꯊꯤꯕꯁꯨ ꯃꯐꯝ ꯑꯗꯨꯗ ꯌꯧꯁꯤꯜꯂꯛꯂꯝꯃꯤ꯫ ꯑꯣꯏꯔꯝꯂꯤꯕ ꯃꯇꯧ ꯑꯗꯨꯗ ꯄꯨꯊꯤꯕ ꯃꯆꯥꯗ ꯅꯨꯡꯉꯥꯏꯇꯅ ꯌꯦꯡꯂꯒ, "ꯏꯄꯥꯒꯤ ꯏꯕꯨꯡꯉꯣ, ꯅꯍꯥꯛ ꯉꯁꯤꯗꯤ ꯂꯥꯏ ꯐꯠꯇꯕꯤꯁꯤꯒꯤ ꯂꯥꯡꯗ ꯊꯨꯔꯕꯅ ꯑꯋꯥꯐꯝꯗ ꯇꯥꯕ ꯇꯥꯔꯦꯀꯣ꯫" ꯃꯄꯥꯕꯨꯡꯒꯤ ꯋꯥꯗꯨ ꯇꯥꯕꯗ ꯇꯣꯂꯣꯡꯈꯣꯝꯕꯅ, "ꯄꯥꯕꯨꯡ, ꯃꯍꯥꯛꯄꯨ ꯂꯥꯟꯅ ꯂꯧꯔꯤꯕ ꯀꯔꯤꯒꯤꯅꯣ? ꯃꯍꯥꯛꯅ ꯀꯅꯥꯗꯁꯨ ꯃꯥꯡꯅꯕ ꯊꯕꯛ ꯇꯧꯈꯤꯕ ꯂꯩꯇꯦ꯫ ꯀꯔꯤꯒꯤꯅꯣ ꯅꯈꯣꯏꯅ ꯃꯥꯕꯨ ꯑꯁꯨꯛ ꯇꯝꯊꯤꯅ ꯆꯩꯕꯤꯔꯤꯕꯁꯦ?" ꯇꯣꯂꯣꯡꯈꯣꯝꯕꯒꯤ ꯋꯥꯗꯨ ꯇꯥꯕꯗ ꯈꯣꯌꯨꯝ ꯂꯥꯏꯒꯤ ꯂꯨꯆꯤꯡꯕ ꯑꯗꯨꯅ, "ꯄꯨꯊꯤꯕ, ꯅꯍꯥꯛꯀꯤ ꯈꯜꯂꯒ ꯅꯆꯥꯅꯨꯄꯥꯒꯤ ꯑꯍꯥꯟꯕꯒꯤ ꯃꯔꯥꯜꯁꯨ ꯉꯥꯛꯄꯤꯈ꯭ꯔꯦ꯫ ꯑꯗꯨꯕꯨ ꯍꯟꯗꯛꯇꯤ ꯃꯍꯥꯛꯄꯨ ꯀꯅꯥꯅꯁꯨ ꯉꯥꯛꯄꯤꯕ ꯉꯝꯂꯔꯣꯏ꯫ ꯇꯥꯏꯕꯪ ꯃꯤꯒ ꯂꯥꯏ ꯐꯠꯇꯕꯁꯤꯡꯒ ꯆꯥꯔꯧ ꯃꯔꯧꯅꯕ ꯌꯥꯗꯦ ꯍꯥꯏꯕꯁꯤ ꯈꯪꯅ ꯈꯪꯅ ꯂꯥꯏ ꯐꯠꯇꯕꯁꯤꯡꯒ ꯇꯣꯠꯅ ꯇꯤꯟꯅꯕ, ꯃꯗꯨꯇꯁꯨ ꯅꯠꯇꯅ ꯇꯥꯏꯕꯪ ꯃꯤ ꯅꯈꯣꯏꯕꯨ ꯉꯥꯛꯄꯤ ꯁꯦꯟꯕꯤꯔꯤꯕ ꯂꯥꯌꯥꯝ ꯑꯩꯈꯣꯏꯗ ꯈꯨꯠ ꯊꯥꯕ ꯍꯥꯏꯕꯁꯤ ꯑꯩꯈꯣꯏꯗ ꯁꯤꯡꯅꯕ ꯑꯣꯏꯅ ꯊꯣꯛꯏ꯫ ꯃꯁꯤꯒꯤ ꯆꯩꯔꯥꯛꯇꯤ ꯁꯤꯕ ꯍꯥꯏꯕꯁꯤꯅꯤ꯫" ꯈꯣꯌꯨꯝ ꯂꯥꯌꯥꯝꯒꯤ ꯂꯨꯆꯤꯡꯕꯗꯨꯒꯤ ꯋꯥꯗꯨ ꯇꯥꯕꯗ ꯄꯨꯊꯤꯕ ꯀꯞꯂꯗꯨꯅ ꯃꯀꯣꯛ ꯅꯣꯜꯂꯒ ꯂꯩꯃꯥꯏꯗ ꯈꯨꯔꯨ ꯈꯨꯗꯛ ꯀꯨꯜꯂꯒ, "ꯂꯥꯏꯅꯤꯡꯊꯧ, ꯃꯗꯨꯗꯗꯤ ꯇꯧꯕꯤꯅꯨ꯫ ꯑꯄꯪꯕ ꯅꯆꯥ ꯅꯅꯥꯏꯅꯤ ꯈꯟꯗꯨꯅ ꯉꯥꯛꯄꯤꯌꯨ꯫" ꯇꯣꯂꯣꯡꯈꯣꯝꯕ ꯃꯄꯥꯕꯨꯡꯒꯤ ꯃꯇꯧꯗꯨ ꯅꯨꯡꯉꯥꯏꯇꯅ, "ꯄꯥꯕꯨꯡ, ꯄꯥꯕꯨꯡꯅ ꯀꯔꯤꯒꯤ ꯍꯥꯏꯖꯔꯤꯕꯅꯣ? ꯅꯆꯥ ꯑꯩꯅ ꯂꯥꯜꯂꯨꯕꯒꯤꯅꯤ꯫ ꯃꯗꯨꯒꯤ ꯐꯪꯐꯝ ꯊꯣꯛꯄ ꯆꯩꯔꯥꯛꯇꯨꯗꯤ ꯑꯩ ꯏꯁꯥꯅ ꯌꯥꯅ ꯂꯧꯒꯅꯤ꯫" ꯈꯣꯌꯨꯝ ꯂꯩꯌꯥꯡꯒꯤ ꯂꯨꯆꯤꯡꯕ ꯑꯗꯨꯅ ꯅꯣꯛꯂꯗꯨꯅ, "ꯑꯗꯨꯅꯤꯗꯅ ꯅꯨꯄꯥ ꯍꯥꯏꯁꯤꯗꯤ꯫ ꯐꯔꯦ, ꯅꯁꯥꯅꯁꯨ ꯌꯥꯖꯔꯕꯅꯤꯅ꯫" ꯑꯁꯤ ꯍꯥꯏꯗꯨꯅ ꯈꯣꯌꯨꯝ ꯂꯩꯌꯥꯡꯒꯤ ꯂꯨꯆꯤꯡꯕ ꯑꯗꯨꯅ ꯃꯍꯥꯛꯀꯤ ꯈꯨꯠꯆꯨ ꯊꯥꯡ ꯑꯗꯨ ꯇꯣꯂꯣꯡꯈꯣꯝꯕ ꯇꯝꯅ ꯁꯥꯐꯨ ꯀꯟꯅ ꯌꯥꯟꯊꯔꯛꯂꯝꯃꯤ꯫ ꯇꯣꯂꯣꯡꯈꯣꯝꯕ ꯃꯃꯤꯠ ꯎꯏꯁꯤꯟꯗꯨꯅ ꯂꯩ꯫ ꯇꯥꯟꯖꯥ ꯑꯗꯨꯗ ꯂꯥꯏꯖꯤꯡꯂꯦꯝꯕꯤꯅ ꯆꯦꯟꯁꯤꯟꯗꯨꯅ ꯃꯍꯥꯛꯀꯤ ꯊꯥꯡꯅ ꯉꯥꯛꯂꯝꯃꯤ꯫ ꯇꯣꯂꯣꯡꯈꯣꯝꯕ ꯇꯞꯅ ꯃꯃꯤꯠ ꯄꯥꯡꯊꯣꯔꯛꯂꯝꯃꯤ꯫ ꯑꯗꯨꯕꯨ ꯃꯃꯥꯡꯗ ꯂꯥꯏꯖꯤꯡꯂꯦꯝꯕꯤꯅ ꯂꯦꯞꯂꯒ ꯂꯩꯔꯝꯕꯗꯨ ꯎꯕꯗ ꯏꯉꯛ ꯉꯛꯅ, "ꯂꯥꯏꯖꯤꯡ, ꯀꯔꯤꯅꯣ ꯅꯪꯅ ꯇꯧꯔꯤꯕꯗꯨꯕꯣ?" ꯃꯌꯥꯝꯗꯨꯁꯨ ꯉꯛꯅ ꯌꯦꯡꯗꯨꯅ ꯂꯩꯔꯝꯃꯤ꯫ ꯈꯣꯌꯨꯝ ꯂꯥꯏꯒꯤ ꯂꯨꯆꯤꯡꯕꯗꯨꯒꯤ ꯊꯥꯡꯒꯤ ꯁꯥꯐꯨꯅ ꯀꯟꯕꯗ ꯂꯥꯏꯖꯤꯡꯂꯦꯝꯕꯤꯅ ꯉꯥꯛꯄ ꯉꯝꯗ ꯑꯁꯨꯝ ꯑꯁꯨꯝ ꯅꯝꯊꯔꯛꯂꯝꯃꯤ꯫ ꯂꯥꯏꯖꯤꯡꯂꯦꯝꯕꯤ ꯊꯥꯡꯗꯨ ꯉꯥꯛꯄ ꯉꯝꯂꯔꯣꯏ ꯈꯪꯕꯅ ꯂꯥꯏꯖꯤꯡꯂꯦꯝꯕꯤ ꯃꯁꯥꯗ ꯂꯣꯠꯇꯨꯅ ꯊꯝꯂꯝꯕ ꯃꯇꯤꯛ ꯃꯌꯥꯏ ꯄꯨꯝꯕ ꯁꯥꯐꯣꯡꯂꯛꯂꯝꯃꯤ꯫ ꯂꯥꯏꯖꯤꯡꯂꯦꯝꯕꯤꯒꯤ ꯃꯁꯥꯗꯒꯤ ꯊꯣꯛꯂꯛꯄ ꯃꯇꯤꯛ ꯃꯌꯥꯏ ꯑꯗꯨ ꯀꯟꯃꯟꯕꯅ ꯃꯥꯂꯦꯝ ꯑꯁꯤꯗ ꯂꯩꯔꯤꯕ ꯂꯦꯡꯂꯤ ꯄꯥꯜꯂꯤꯕ ꯄꯨꯝꯕ ꯎꯠꯀꯤ ꯃꯄꯩ ꯑꯣꯟꯕ ꯍꯧꯔꯛꯂꯝꯃꯤ꯫ ꯑꯣꯏꯔꯛꯂꯤꯕ ꯃꯇꯧ ꯑꯗꯨꯗ ꯃꯥꯂꯦꯝ ꯇꯥꯏꯕꯪꯄꯥꯜ ꯑꯁꯤꯕꯨ ꯁꯦꯝꯂꯤꯕ ꯅꯣꯡꯗꯝꯕ ꯃꯍꯥꯛꯇꯨ ꯃꯍꯥꯛꯀꯤ ꯈꯨꯠꯁꯦꯝ ꯑꯣꯏꯔꯤꯕ ꯃꯥꯂꯦꯝ ꯇꯥꯏꯕꯪꯄꯥꯜ ꯑꯁꯤ ꯂꯣꯏꯕ ꯇꯥꯔꯦ ꯈꯟꯗꯨꯅ ꯑꯍꯥꯡꯕ ꯃꯥꯂꯪꯗ ꯃꯍꯥꯛꯀꯤ ꯑꯁꯦꯡꯕ ꯃꯁꯛꯇꯨ ꯎꯠꯊꯣꯛꯇꯨꯅ ꯂꯥꯏꯖꯤꯡꯂꯦꯝꯕꯤ ꯌꯦꯡꯅ ꯑꯁꯨꯝꯅ ꯍꯥꯏꯔꯛꯏ, "ꯂꯥꯏꯖꯤꯡꯂꯦꯝꯕꯤ, ꯅꯍꯥꯛꯅ ꯑꯗꯨꯝꯅ ꯇꯧꯔꯕꯗꯤ ꯑꯩꯒꯤ ꯈꯨꯠꯁꯦꯝ ꯑꯣꯏꯔꯤꯕ ꯃꯥꯂꯦꯝ ꯇꯥꯏꯕꯪꯄꯥꯜ ꯑꯁꯤ ꯃꯥꯡꯕ ꯇꯥꯔꯦ꯫ ꯂꯦꯞꯂꯨ, ꯑꯩꯅ ꯍꯥꯏꯔꯤꯕꯁꯤ ꯇꯥꯔꯕꯗꯤ꯫" ꯂꯥꯏꯖꯤꯡꯂꯦꯝꯕꯤꯗꯨ ꯊꯧꯁꯥꯗꯅ, "ꯉꯁꯤꯗꯤ ꯅꯍꯥꯛꯀꯤ ꯈꯨꯠꯁꯦꯝ ꯑꯣꯏꯔꯤꯕ ꯃꯥꯂꯦꯝ ꯇꯥꯏꯕꯪꯄꯥꯟ ꯑꯁꯦ ꯑꯩꯅ ꯇꯨꯝꯅ ꯃꯥꯡꯍꯜꯂꯗꯧꯅꯤ꯫ ꯃꯁꯤꯗ ꯀꯅꯥꯅꯁꯨ ꯊꯤꯡꯕ ꯉꯝꯂꯣꯏ꯫" ꯅꯣꯡꯗꯝꯕ ꯃꯍꯥꯛꯅ, "ꯐꯔꯦ, ꯅꯍꯥꯛꯅ ꯄꯥꯝꯂꯤꯕꯗꯨ ꯀꯔꯤꯅꯣ ꯍꯥꯏꯔꯣ꯫" ꯂꯥꯏꯖꯤꯡꯂꯦꯝꯕꯤ ꯇꯞꯊꯔꯛꯇꯨꯅ, "ꯑꯗꯨ ꯑꯣꯏꯔꯕꯗꯤ ꯏꯕꯨꯡ ꯇꯣꯂꯣꯡꯈꯣꯝꯕꯒꯤ ꯊꯋꯥꯏ ꯂꯧꯍꯜꯂꯣꯏ ꯍꯥꯏꯅ ꯍꯥꯏꯕꯤꯌꯨ꯫" ꯅꯣꯡꯗꯝꯕ ꯃꯍꯥꯛꯇꯨ ꯅꯣꯛꯂꯗꯨꯅ, "ꯅꯍꯥꯛꯅ ꯄꯥꯝꯂꯤꯕꯗꯨ ꯄꯤꯔꯒꯦ꯫ ꯑꯗꯨꯕꯨ ꯂꯥꯏꯖꯤꯡꯂꯦꯝꯕꯤ, ꯃꯗꯨꯒꯤ ꯃꯃꯜ ꯑꯣꯏꯅ ꯅꯍꯥꯛ ꯑꯩꯅ ꯍꯥꯏꯕ ꯋꯥ ꯑꯃꯁꯨ ꯏꯟꯕ ꯇꯥꯕ꯫" ꯂꯥꯏꯖꯤꯡꯂꯦꯝꯕꯤꯁꯨ ꯍꯣꯏ ꯍꯥꯏꯅ ꯌꯥꯔꯝꯃꯤ꯫ ꯅꯣꯡꯗꯝꯕ ꯃꯍꯥꯛꯅ ꯇꯣꯂꯣꯡꯈꯣꯝꯕꯒꯤ ꯊꯋꯥꯏꯕꯨ ꯀꯟꯕꯤꯔꯝꯃꯤ꯫ ꯃꯍꯥꯛꯅ ꯂꯥꯏꯖꯤꯡꯂꯦꯝꯕꯤꯗ ꯑꯣꯟꯁꯤꯜꯂꯒ ꯑꯁꯨꯝꯅ ꯍꯥꯏꯔꯛꯏ, "ꯃꯍꯥꯛꯀꯤ ꯊꯋꯥꯏ ꯑꯁꯦ ꯀꯜꯂꯕꯅꯤꯅ ꯍꯧꯖꯤꯛꯇꯤ ꯅꯍꯥꯛ ꯑꯩꯅ ꯍꯥꯏꯕ ꯏꯟꯕ ꯇꯥꯕꯅꯤ꯫" ꯑꯁꯤ ꯍꯥꯏꯗꯨꯅ ꯃꯍꯥꯛꯅ ꯑꯆꯧꯕ ꯅꯨꯡꯕꯤ ꯅꯨꯡꯂꯦꯟ ꯑꯃ ꯇꯔꯪꯗ ꯄꯥꯏꯍꯜꯂꯤꯕꯗꯨ ꯂꯥꯏꯖꯤꯡꯂꯦꯝꯕꯤꯒꯤ ꯃꯅꯥꯛꯇ ꯊꯝꯂꯝꯃꯤ꯫ ꯑꯗꯨꯒ ꯂꯥꯏꯖꯤꯡꯂꯦꯝꯕꯤꯗ ꯑꯣꯟꯁꯤꯜꯂꯒ, "ꯍꯧꯖꯤꯛꯇꯤ ꯅꯍꯥꯛ ꯅꯨꯡꯕꯤ ꯅꯨꯡꯂꯦꯟ ꯑꯁꯤꯒꯤ ꯃꯅꯨꯡꯗ ꯌꯥꯍꯤꯞ ꯇꯥꯟꯗꯨꯅ ꯂꯩꯕ ꯇꯥꯔꯦ꯫ ꯅꯍꯥꯛꯇꯤ ꯃꯥꯡꯍꯩꯗ꯭ꯔꯕ ꯑꯩꯒꯤ ꯈꯨꯠꯁꯦꯝꯅꯤ꯫ ꯑꯗꯨꯕꯨ ꯅꯍꯥꯛꯅ ꯇꯧꯖꯔꯨꯕꯒꯤ ꯃꯍꯩ ꯑꯣꯏꯅ ꯁꯤꯕ ꯅꯥꯏꯗꯅ ꯃꯥꯂꯦꯝ ꯇꯥꯏꯕꯪꯄꯥꯜ ꯑꯁꯤꯅ ꯂꯩꯔꯤꯕ ꯃꯈꯩ ꯑꯍꯥꯡꯕ ꯃꯥꯂꯪꯄꯥꯟꯗ ꯅꯍꯥꯛꯀꯤ ꯊꯋꯥꯏ ꯑꯁꯦ ꯅꯨꯡꯕꯤ ꯅꯨꯡꯂꯦꯟ ꯑꯁꯤꯒꯤ ꯃꯅꯨꯡꯗ ꯌꯥꯇꯥꯗꯨꯅ ꯂꯩꯔꯣ꯫" ꯌꯥꯅꯈꯤꯕꯒꯤ ꯃꯇꯨꯡ ꯏꯟꯅ ꯂꯥꯏꯖꯤꯡꯂꯦꯝꯕꯤ ꯅꯨꯡꯕꯤ ꯅꯨꯡꯂꯦꯟ ꯑꯗꯨꯒꯤ ꯃꯅꯨꯡꯗ ꯆꯪꯈꯤꯔꯝꯃꯤ꯫ ꯃꯍꯥꯛꯅ ꯍꯦꯛ ꯆꯪꯈꯤꯕꯒ ꯅꯨꯡꯕꯤ ꯅꯨꯡꯂꯦꯟ ꯑꯗꯨ ꯑꯍꯥꯡꯕ ꯃꯥꯂꯪꯄꯥꯜꯗ ꯄꯥꯏꯈꯠꯈꯤꯔꯝꯃꯤ꯫ ꯑꯁꯨꯝ ꯇꯧꯅ ꯂꯥꯏꯖꯤꯡꯂꯦꯝꯕꯤ ꯅꯣꯡꯗꯝꯕꯒꯤ ꯃꯤꯆꯩ ꯐꯪꯂꯗꯨꯅ ꯑꯍꯥꯡꯕ ꯃꯥꯂꯪꯄꯥꯟꯗ ꯁꯤꯕ ꯅꯥꯏꯗꯅ ꯂꯦꯟꯈꯤꯔꯝꯃꯤ꯫ ꯇꯣꯂꯣꯡꯈꯣꯝꯕꯁꯨ ꯃꯄꯨꯟꯁꯤꯒꯤ ꯑꯣꯏꯅ ꯅꯨꯄꯤ ꯊꯤꯗꯅ ꯂꯦꯟꯈꯤꯔꯝꯃꯤ꯫